ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝ ꯕꯤꯀꯥꯁ NBSꯅ ꯏꯀꯣꯡ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯋꯥꯈꯜꯅ ꯃꯄꯨꯡ ꯐꯥꯅ ꯁꯥꯒꯠꯆꯗꯨꯅ ꯏꯖꯕ ꯂꯣꯡ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯊꯋꯥꯏ ꯃꯤꯔꯦꯜ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯕꯤꯁꯨꯂꯇꯥ ꯀꯥꯡꯖꯝꯒꯤ ꯈꯨꯠꯏꯗ ꯏꯕꯤꯔꯛꯄꯅꯤ꯫ ꯃꯌꯥꯝꯒꯤ ꯃꯐꯝꯗ ꯊꯋꯥꯏ ꯃꯤꯔꯦꯜ ꯍꯥꯏꯔꯤꯕ ꯋꯥꯔꯤ ꯑꯁꯤꯒꯤ ꯑꯍꯥꯟꯕ ꯁꯔꯨꯛ ꯑꯗꯨ ꯈꯨꯗꯣꯜ ꯇꯝꯖꯔꯤ, ꯄꯨꯟꯅ ꯇꯥꯃꯤꯟꯅꯔꯁꯤ꯫ ꯅꯨꯡꯊꯤꯜ ꯈꯔ ꯊꯦꯡꯂꯛꯄ ꯑꯗꯨꯋꯥꯏꯗꯅꯤ꯫ ꯌꯥꯆꯪꯂꯛꯄ ꯃꯇꯝꯗꯤ ꯌꯧꯗ꯭ꯔꯤ꯫ ꯌꯨꯝꯗꯨꯒꯤ ꯒꯦꯠ ꯃꯌꯥꯗ ꯀꯥꯔ ꯑꯉꯥꯡꯕ ꯑꯃ ꯈꯥꯝꯃꯤ꯫ ꯒꯥꯔꯤꯗꯨꯒꯤ ꯅꯥꯀꯟꯗ ꯖꯣꯅꯤꯒꯤ ꯃꯃꯥꯒ ꯃꯄꯥꯒꯗꯨ ꯂꯦꯞꯂꯤ꯫ ꯃꯃꯥꯅ ꯍꯥꯏꯔꯛꯂꯝꯃꯤ ꯖꯣꯅꯤꯗ, "ꯅꯪꯁꯨ ꯂꯣꯏꯁꯤꯜꯂꯨꯔꯣꯗꯅ, ꯑꯩꯈꯣꯏ ꯄꯨꯂꯞ ꯆꯠꯂꯁꯤ꯫ ꯅꯇꯣꯝꯇ ꯍꯨꯟꯗꯣꯛꯂꯝꯗꯅ ꯆꯠꯄꯗꯨ ꯅꯨꯡꯉꯥꯏꯇꯦꯅꯦ꯫" ꯖꯣꯅꯤꯗꯣ ꯃꯀꯣꯛ ꯐꯦꯠ ꯐꯦꯠ ꯍꯥꯏ, ꯑꯗꯨꯒ ꯃꯃꯥꯗ ꯅꯣꯛꯐꯦꯠ ꯇꯧꯁꯤꯟꯅꯗꯨꯅ ꯈꯨꯝꯃꯤ, "ꯑꯩꯅ ꯍꯦꯟꯅ ꯆꯠꯅꯤꯡꯉꯤꯅꯤ ꯏꯃꯥ꯫ ꯍꯌꯦꯡ ꯀ꯭ꯂꯥꯁ ꯇꯦꯁ ꯑꯆꯧꯕ ꯑꯃ ꯂꯩ, ꯑꯗꯨꯒꯤ ꯂꯥꯏꯔꯤꯛ ꯈꯔ ꯄꯥꯗ꯭ꯔꯕꯗꯤ ꯇꯔꯝ ꯇꯦꯁꯇ ꯕꯦꯔꯥ ꯀꯥꯅꯤ ꯇꯧꯕꯅꯤ꯫" ꯃꯃꯥꯗꯣ ꯒ꯭ꯌꯥꯟ ꯇꯥꯔꯦ ꯍꯥꯏꯗꯅ ꯃꯀꯣꯛ ꯅꯣꯝꯃꯤ, ꯑꯗꯨꯒ ꯃꯆꯥꯅꯤꯄꯥꯗ ꯑꯃꯨꯛꯇꯪ ꯅꯨꯡꯁꯤꯅ ꯌꯦꯡꯖꯩ꯫ "ꯐꯔꯦ, ꯐꯔꯦ, ꯐꯖꯅ ꯂꯩꯌꯨꯀꯣ ꯑꯗꯨꯗꯤ꯫ ꯊꯣꯡ ꯊꯣꯡꯅꯥꯎꯒꯗꯣ ꯆꯦꯠꯅ ꯊꯤꯡꯖꯤꯜꯂꯨ꯫ ꯍꯣꯔꯦꯟ ꯑꯩꯈꯣꯏ ꯃꯐꯝꯗꯣ ꯌꯧꯔꯒ ꯀꯣꯜ ꯇꯧꯔꯛꯀꯦ꯫" ꯖꯣꯅꯤꯅ ꯈꯨꯝꯃꯤ, "ꯍꯣꯏ ꯏꯃꯥ꯫" ꯑꯁꯤ ꯍꯥꯏꯗꯨꯅ ꯃꯃꯥꯗꯨ ꯒꯥꯔꯤꯒꯤ ꯃꯃꯥꯡꯒꯤ ꯁꯤꯠꯇꯨꯗ ꯀꯥꯈ꯭ꯔꯦ꯫ ꯃꯄꯥꯗꯨꯅꯁꯨ ꯍꯥꯏꯔꯝꯃꯤ ꯖꯣꯅꯤꯗ, "ꯑꯩꯈꯣꯏ ꯆꯠꯂꯨꯈꯤꯒꯦꯀꯣ, ꯅꯤꯡꯊꯤꯖꯅ ꯂꯩꯔꯝꯃꯨ꯫" ꯑꯁꯨꯝꯅ ꯃꯆꯥꯅꯤꯄꯥꯗꯨꯗ ꯐꯖꯅ ꯁꯤꯟꯅꯔꯝꯂꯕ ꯃꯇꯨꯡꯗ ꯃꯃꯥ ꯃꯄꯥ ꯑꯅꯤꯗꯨ ꯀꯥꯔꯗꯨꯗ ꯀꯥꯈꯠꯈ꯭ꯔꯦ꯫ ꯑꯗꯨꯒ ꯂꯩꯔꯛ ꯑꯗꯣꯝꯗ ꯊꯧꯗꯣꯛꯈꯤꯔꯝꯃꯤ꯫ ꯒꯥꯔꯤꯗꯨꯅ ꯃꯍꯥꯛꯀꯤ ꯃꯤꯠꯌꯦꯡꯒꯤ ꯋꯥꯡꯃ ꯂꯥꯟꯗ꯭ꯔꯤ ꯐꯥꯎꯕꯗꯤ ꯖꯣꯅꯤꯅꯁꯨ ꯌꯦꯡꯗꯨꯅ ꯂꯩꯍꯧꯏ꯫ ꯑꯗꯨꯒ ꯕꯥꯏ ꯕꯥꯏ ꯇꯧꯗꯨꯅ ꯃꯈꯨꯠꯁꯨ ꯍꯥꯏꯔꯤ꯫ ꯃꯗꯨꯒꯤ ꯃꯇꯨꯡꯗ ꯖꯣꯅꯤꯁꯨ ꯁꯣꯔ ꯑꯃꯨꯔꯛ ꯁꯥꯡꯅ ꯍꯣꯟꯗꯣꯛꯏ꯫ ꯑꯗꯨꯒ ꯃꯃꯥꯏ ꯂꯩꯗꯨꯅ ꯃꯈꯣꯏꯒꯤ ꯌꯨꯝ ꯇꯝꯅ ꯆꯪꯉꯛꯂꯦ꯫ ꯇꯁꯦꯡꯅ ꯍꯥꯏꯔꯕꯗꯤ ꯖꯣꯅꯤꯁꯨ ꯃꯃꯥ ꯃꯄꯥꯒꯤ ꯃꯇꯨꯡ ꯏꯟꯗꯨꯅ ꯆꯠꯅꯤꯡꯏ꯫ ꯃꯌꯨꯝ ꯑꯣꯏꯖꯔꯕꯁꯨ ꯃꯐꯝꯁꯤꯗ ꯃꯇꯣꯝꯇ ꯂꯩꯕꯗꯤ ꯀꯤꯖꯕ, ꯄꯥꯈꯠꯄ, ꯅꯨꯡꯅꯥꯡꯕ ꯂꯣꯏꯅꯃꯛ ꯐꯥꯎꯏ꯫ ꯉꯁꯤ ꯍꯞꯇꯥ ꯑꯃꯃꯨꯛꯁꯤꯗꯤ ꯖꯣꯅꯤ ꯃꯍꯥꯛꯀꯤ ꯋꯥꯈꯜꯅꯔ ꯀꯔꯤꯅꯣ ꯀꯅꯥꯒꯨꯝꯕ ꯃꯤꯑꯣꯏ ꯑꯃꯅ ꯃꯍꯥꯛꯄꯨ ꯃꯨꯟꯅ ꯑꯗꯨꯃꯛ ꯌꯦꯡꯗꯨꯅ ꯂꯩꯕꯒꯨꯝꯅ ꯋꯥꯈꯜꯗ ꯈꯜꯂꯝꯃꯤ꯫ ꯑꯗꯨꯒ ꯏꯇꯠ ꯇꯠꯇꯅꯁꯨ ꯑꯗꯨꯃꯛ ꯃꯪꯂꯥꯛꯅꯩ꯫ ꯃꯁꯤ ꯃꯌꯥꯝꯁꯤꯅ ꯖꯣꯅꯤꯕꯨ ꯃꯤꯠꯀꯨꯞ ꯈꯨꯗꯤꯡ ꯑꯣꯠꯂꯔꯤ꯫ ꯉꯥꯏꯍꯥꯛꯇ ꯐꯥꯎꯕ ꯅꯦꯅꯥ ꯇꯥꯅ ꯏꯪꯅ ꯂꯩꯕ ꯉꯝꯗꯦ꯫ ꯑꯗꯨꯒ ꯃꯍꯥꯛꯅ ꯈ꯭ꯋꯥꯏꯗꯒꯤ ꯀꯤꯖꯕ ꯍꯥꯏꯔꯒꯗꯤ ꯑꯍꯤꯡ ꯅꯣꯡꯌꯥꯏ ꯈꯨꯗꯤꯡꯒꯤ ꯌꯨꯝꯁꯤꯒꯤ ꯃꯅꯨꯡ ꯑꯃꯗꯤ ꯑꯀꯣꯏꯕꯗ ꯀꯣꯏꯆꯠ ꯆꯠꯇꯨꯅ ꯂꯩꯔꯤꯕꯤ ꯍꯤꯒꯣꯛ ꯃꯆꯨꯒꯤ ꯐꯤꯖꯣꯜ ꯁꯦꯠꯄꯤ ꯅꯨꯄꯤ ꯑꯗꯨꯅꯤ꯫ ꯖꯣꯅꯤ ꯃꯃꯤꯠꯃꯛꯅ ꯅꯨꯄꯤꯗꯣ ꯍꯟꯖꯤꯟ ꯍꯟꯖꯤꯟ ꯀꯌꯥꯔꯛ ꯎꯈ꯭ꯔꯕꯅꯤ꯫ ꯑꯍꯥꯟꯕꯗꯗꯤ ꯖꯣꯅꯤ ꯀꯥ ꯍꯦꯟꯅ ꯈꯟꯖꯤꯜꯂꯨꯗꯦ꯫ ꯃꯥꯒꯤ ꯃꯃꯤꯠꯇ ꯄꯪꯎꯗ ꯎꯕ ꯑꯣꯏꯔꯝꯒꯅꯤ ꯍꯥꯏꯗꯅ ꯂꯥꯏꯅ ꯈꯟꯗꯣꯛꯂꯨꯏ꯫ ꯑꯗꯨꯕꯨ ꯅꯨꯡꯇꯤ ꯅꯨꯃꯤꯠ ꯈꯨꯗꯤꯡꯒꯤ ꯎꯔꯛꯂꯕꯗꯨꯗꯗꯤ ꯇꯁꯦꯡꯅ ꯃꯍꯥꯛ ꯌꯥꯝꯅ ꯀꯤꯔꯛꯈꯤꯕꯅꯤ꯫ ꯀꯔꯤꯒꯨꯝꯕ ꯍꯌꯦꯡꯒꯤ ꯀꯦꯃꯤꯁꯇ꯭ꯔꯤꯒꯤ ꯀ꯭ꯂꯥꯁ ꯇꯦꯁꯇꯨ ꯍꯦꯛ ꯂꯩꯔꯝꯗ꯭ꯔꯕ, ꯖꯣꯅꯤꯁꯨ ꯃꯃꯥ ꯃꯄꯥ ꯑꯅꯤꯒ ꯂꯣꯏꯅꯗꯨꯅ ꯃꯃꯥꯒꯤ ꯃꯄꯥꯝ ꯂꯝꯗꯝ ꯑꯗꯣꯝꯗ ꯃꯕꯣꯛ ꯑꯅꯥꯕꯤꯗꯨꯒꯤ ꯃꯅꯥꯛꯇ ꯁꯣꯏꯗꯅ ꯆꯠꯂꯝꯒꯅꯤ꯫ ꯌꯨꯝꯗꯨꯒꯤ ꯊꯣꯡ ꯊꯣꯡꯅꯥꯎ ꯂꯣꯏꯅꯃꯛ ꯃꯅꯨꯡꯗꯒꯤ ꯂꯣꯛ ꯇꯧꯔꯝꯂꯕ ꯃꯇꯨꯡꯗ ꯖꯣꯅꯤ ꯃꯥꯒꯤ ꯔꯨꯝꯗ ꯑꯃꯨꯛ ꯆꯪꯂꯛꯂꯝꯃꯤ꯫ ꯆꯥꯔꯖ ꯇꯧꯗꯨꯅ ꯂꯩꯔꯤꯕ ꯃꯥꯒꯤ ꯐꯣꯟꯗꯨ ꯂꯧꯔꯤ꯫ ꯑꯗꯨꯒ ꯑꯆꯧꯕ ꯑꯄꯥꯛꯄ ꯃꯥꯒꯤ ꯐꯃꯨꯡꯗꯨꯗ ꯀꯥꯈꯠꯂꯕ ꯃꯇꯨꯡꯗ ꯐꯣꯟꯗꯨ ꯂꯣꯛ ꯍꯥꯡꯂꯒ ꯅꯝꯕꯔ ꯑꯃꯗ ꯀꯣꯜ ꯇꯧꯔꯒ ꯐꯣꯟꯗꯨ ꯅꯥꯀꯣꯡꯗ ꯊꯝꯃꯤ꯫ ꯔꯤꯡ ꯈꯔ ꯀꯨꯏꯅ ꯆꯠꯂꯕ ꯃꯇꯨꯡꯗ ꯑꯁꯣꯝ ꯅꯥꯀꯟꯗꯒꯤ ꯅꯨꯄꯤ ꯑꯃꯒꯤ ꯈꯣꯟꯖꯦꯜꯗ ꯍꯥꯏꯔꯛꯂꯝꯃꯤ, "ꯍꯦꯂꯣ?" ꯈꯣꯟꯖꯦꯜꯗꯨ ꯇꯥꯕꯗ ꯖꯣꯅꯤ ꯆꯤꯟꯕꯥꯟ ꯈꯖꯤꯛ ꯂꯦꯡꯗꯨꯅ ꯅꯣꯛꯐꯦꯠ ꯇꯧꯏ꯫ "ꯍꯦꯂꯣ ꯕꯦꯕ꯫" ꯖꯣꯅꯤꯒ ꯈꯪꯅꯖꯕꯤ ꯁꯅꯥꯅ ꯍꯪꯂꯛꯂꯝꯃꯤ꯫ "ꯑꯣ, ꯅꯪꯒꯤ ꯈꯣꯟꯖꯦꯜꯗꯣ ꯀꯩꯅꯣꯝꯃ ꯏꯇꯧ ꯇꯧꯏꯗ꯫ ꯀꯔꯤ ꯇꯧꯕ ꯌꯥꯎꯒꯦ? ꯅꯁꯥ ꯉꯝꯗꯕ꯭ꯔꯣ?" ꯖꯣꯅꯤ ꯁꯣꯔ ꯑꯃꯨꯔꯛ ꯁꯥꯡꯅ ꯍꯣꯟꯗꯣꯛꯂꯒ ꯈꯨꯝꯃꯛꯂꯝꯃꯤ꯫ "ꯑꯩꯈꯣꯏ ꯃꯥꯒ ꯕꯕꯥꯒꯗꯣ ꯑꯕꯣꯛ ꯅꯥꯏ ꯍꯥꯏꯗꯅ ꯃꯥꯒꯤ ꯃꯅꯥꯛꯇ ꯆꯠꯈꯤ꯫ ꯍꯧꯖꯤꯛ ꯑꯩ ꯏꯇꯣꯝꯇ ꯌꯨꯝꯁꯤꯗ ꯂꯩꯔꯤꯁꯤ꯫ ꯑꯗꯨꯒꯀꯣ, ꯑꯩ ꯀꯤꯕꯁꯨ ꯌꯥꯝꯅ ꯀꯤ꯫" ꯑꯔꯣꯏꯕꯒꯤ ꯋꯥꯍꯩ ꯈꯔꯗꯨꯗꯤ ꯖꯣꯅꯤ ꯅꯤꯡꯖꯤꯡ ꯃꯥꯡꯖꯤꯡ ꯇꯧꯅ ꯍꯥꯏꯔꯛꯄꯅꯤ꯫ ꯅꯨꯄꯥ ꯑꯃ ꯑꯣꯏꯔꯒ ꯑꯗꯨꯛ ꯌꯥꯝꯅ ꯀꯤꯒꯟꯕ ꯍꯥꯏꯗꯅ ꯁꯅꯥꯅ ꯂꯛꯅꯔꯛꯀꯗ꯭ꯔꯥ ꯃꯤꯄꯥꯏꯖꯕꯅ꯫ ꯖꯣꯅꯤꯒꯤ ꯋꯥꯍꯩ ꯑꯗꯨ ꯇꯥꯔꯒ ꯁꯅꯥ ꯈꯖꯤꯛ ꯅꯣꯛꯂꯛꯏ, ꯑꯗꯨꯒ ꯍꯪꯂꯛꯂꯝꯃꯤ, "ꯀꯩꯒꯤꯅꯣꯅꯦ ꯅꯪꯅ ꯀꯤꯔꯤꯕꯣ? ꯅꯪꯒꯤ ꯍꯦꯛ ꯍꯦꯛ ꯃꯪꯂꯥꯛꯅꯕꯤ ꯇꯧꯕꯗꯣ ꯑꯗꯨꯒꯤꯔꯣ?" ꯖꯣꯅꯤ ꯁꯣꯟꯊꯥꯡꯅꯅ ꯇꯞꯅ ꯈꯨꯝꯃꯛꯂꯝꯃꯤ, "ꯑꯗꯣ ꯑꯩꯅ ꯃꯪꯂꯥꯛꯅꯕꯁꯤꯡꯗꯣ ꯇꯁꯦꯡꯅ ꯃꯪ ꯅꯠꯇꯕ꯭ꯔꯥ ꯍꯥꯏꯗꯨꯅ ꯑꯩꯗꯤ ꯆꯤꯡꯅꯔꯤ꯫ ꯃꯔꯝꯗꯤ ꯊꯧꯗꯣꯛꯁꯤꯡꯗꯣ ꯇꯥꯏꯕꯪꯗ ꯊꯣꯛꯄ ꯑꯁꯦꯡꯕ ꯌꯥꯝꯅ ꯃꯥꯜꯂꯤ꯫ ꯑꯗꯨꯒ ꯀꯅꯥꯒꯨꯝꯕ ꯃꯤꯑꯣꯏ ꯑꯃꯅ ꯑꯩꯕꯨ ꯀꯣꯏꯁꯦꯟ ꯁꯦꯟꯅꯕꯒꯨꯝ ꯇꯧꯏ꯫ ꯑꯩꯕꯨ ꯂꯣꯟꯅ ꯑꯗꯨꯃꯛ ꯌꯦꯡꯗꯨꯅ ꯂꯩꯕꯒꯨꯝꯅꯁꯨ ꯏꯁꯥꯗ ꯐꯥꯎꯏ꯫ ꯍꯧꯖꯤꯛ ꯍꯧꯖꯤꯛꯁꯨ ꯃꯤ ꯑꯃꯅ ꯑꯩꯉꯣꯟꯗ ꯃꯨꯟꯅ ꯌꯦꯡꯗꯨꯅ ꯂꯩꯕꯒꯨꯝ ꯃꯥꯜꯂꯤ꯫" ꯁꯅꯥꯅ ꯑꯃꯨꯛ ꯍꯥꯏꯔꯛꯂꯝꯃꯤ, "ꯃꯃꯥꯡ ꯍꯞꯇꯥꯗ ꯑꯩꯈꯣꯏ ꯃꯤꯌꯥꯝ ꯁꯥꯟꯅꯃꯤꯟꯅꯈꯤꯕ ꯚꯨꯠꯀꯤ ꯒꯦꯝꯗꯣ, ꯑꯗꯨꯒꯤ ꯋꯥꯈꯜ ꯁꯨꯝ ꯈꯜꯂ ꯂꯩꯔꯝꯒꯅꯤ ꯅꯪ꯫ ꯑꯗꯨꯅ ꯀꯤꯔꯤꯅꯤ꯫ ꯀꯔꯤꯝꯇ ꯍꯦꯟꯅ ꯈꯟꯖꯤꯜꯂꯨꯅꯨꯁꯤ, ꯀꯩꯁꯨ ꯇꯧꯔꯣꯏ꯫ ꯑꯩꯈꯣꯏ ꯃꯌꯥꯝꯁꯨ ꯂꯩꯔꯤꯁꯤꯗꯤ꯫" ꯖꯣꯅꯤ ꯇꯞꯅ ꯈꯨꯝꯃꯤ, "ꯍꯣꯏ, ꯒꯦꯝ ꯁꯥꯟꯅꯔꯨꯕꯗꯨꯒꯤ ꯋꯥꯈꯜꯗ ꯄꯪꯈꯟꯗ ꯈꯟꯖꯟꯕꯁꯨ ꯑꯣꯏꯔꯝꯕ ꯌꯥꯏꯗ꯫ ꯑꯗꯣ ꯈꯪꯗꯦ ꯁꯅꯥ, ꯑꯩꯒꯤ ꯄꯨꯟꯁꯤꯗ ꯍꯟꯗꯛ ꯑꯁꯤꯒꯨꯝꯅ ꯀꯤꯕ ꯊꯧꯗꯣꯛꯇꯤ ꯑꯃꯨꯛꯇ ꯐꯥꯎꯕ ꯃꯃꯥꯡꯗ ꯊꯣꯛꯈꯤꯗ꯭ꯔꯤ꯫" ꯁꯅꯥꯁꯨ ꯁꯣꯔ ꯑꯃꯨꯔꯛ ꯁꯥꯡꯅ ꯍꯣꯟꯗꯣꯛꯏ꯫ "ꯑꯗꯣ ꯅꯪ ꯅꯇꯣꯝꯇ ꯂꯩꯕ ꯀꯤꯔꯕꯗꯤ ꯑꯩ ꯂꯥꯛꯄꯤꯌꯨꯔꯣ?" ꯖꯣꯅꯤꯁꯨ ꯃꯍꯥꯛꯀꯤ ꯁꯥꯏꯠ ꯇꯦꯕꯜꯗ ꯊꯝꯂꯤꯕ ꯗꯤꯖꯤꯇꯦꯜ ꯋꯥꯠꯆꯇꯨꯗ ꯌꯦꯡꯂꯕ ꯃꯇꯨꯡꯗ ꯍꯥꯏꯔꯛꯂꯝꯃꯤ, "ꯌꯥꯔꯅꯤꯗ ꯂꯥꯛꯇ꯭ꯔꯁꯨ꯫ ꯍꯧꯖꯤꯛ ꯊꯦꯡꯖꯤꯜꯂꯛꯂꯤ꯫ ꯅꯨꯄꯤ ꯅꯪꯅ ꯑꯩ ꯏꯇꯣꯝꯇ ꯂꯩꯕ ꯌꯨꯝꯁꯤꯗ ꯂꯥꯛꯄ ꯍꯥꯏꯁꯦ ꯃꯤꯅ ꯀꯩ ꯀꯩꯅꯣ ꯈꯟꯅꯈꯤꯅꯤ꯫ ꯍꯌꯦꯡ ꯑꯣꯏꯅ ꯂꯥꯛꯑꯣ ꯐꯖꯅ꯫" ꯁꯅꯥꯅ ꯈꯨꯝꯃꯤ, "ꯍꯦꯟꯕꯁꯨ ꯁꯤꯗ ꯂꯩꯌꯦ꯫ ꯃꯥꯒ ꯂꯥꯛꯃꯤꯟꯅꯔꯕꯁꯨ ꯌꯥꯏꯗ ꯑꯗꯨꯒꯤꯗꯤ꯫" ꯁꯤ ꯍꯥꯏꯗꯨꯅ ꯁꯅꯥꯗꯨ ꯃꯥꯒ ꯐꯥꯏꯕꯣꯛ ꯑꯣꯏꯃꯤꯟꯅꯔꯤꯕ ꯍꯦꯟꯕꯒꯤ ꯔꯨꯝꯗ ꯆꯪꯉꯛꯂꯝꯃꯤ꯫ ꯑꯗꯨꯒ ꯃꯍꯥꯛꯄꯨ ꯖꯣꯅꯤ ꯍꯣꯏ ꯐꯥꯎꯕꯗꯪ ꯗ꯭ꯔꯣꯞ ꯇꯧꯕꯤꯌꯨ ꯍꯥꯏꯗꯨꯅ ꯏꯪꯒꯤꯠ ꯇꯧꯔꯝꯃꯤ꯫ ꯍꯦꯟꯕꯁꯨ ꯐꯃꯨꯡꯗ ꯍꯤꯞꯂꯒ ꯐꯣꯟ ꯃꯦꯠꯇꯨꯅ ꯂꯩꯔꯝꯕꯗꯒꯤ ꯌꯥꯝꯅ ꯇꯟꯅ ꯇꯟꯅ ꯍꯧꯒꯠꯂꯛꯏ꯫ ꯑꯗꯨꯒ ꯐꯨꯔꯤꯠ ꯑꯃ ꯂꯤꯠꯁꯤꯟꯈꯤ꯫ ꯖꯣꯅꯤ ꯈꯣꯟꯖꯦꯜ ꯅꯤꯛꯅ ꯍꯥꯏꯔꯛꯂꯝꯃꯤ, ꯀꯤꯕꯗꯨꯒꯤ ꯃꯌꯥꯏꯅ, "ꯌꯥꯔꯅꯤꯌꯦ, ꯍꯌꯦꯡ ꯑꯣꯏꯅ ꯂꯥꯛꯑꯣ꯫" ꯖꯣꯅꯤ ꯀꯤꯔꯦ ꯍꯥꯏꯕ ꯁꯅꯥꯅ ꯑꯗꯨꯃꯛ ꯈꯪꯏ꯫ ꯐꯤꯕꯝꯗꯨꯗ ꯃꯍꯥꯛ ꯃꯇꯣꯝꯇ ꯂꯩꯍꯜꯂꯕꯗꯤ ꯀꯔꯤꯒꯨꯝꯕ ꯈꯨꯗꯣꯡꯊꯤꯕ ꯊꯧꯗꯣꯛ ꯊꯣꯛꯂꯛꯄ ꯌꯥꯏ ꯈꯟꯅ ꯖꯣꯅꯤꯒꯤ ꯃꯌꯨꯝꯗ ꯂꯥꯛꯀꯦ ꯍꯣꯠꯅꯕꯅꯤ꯫ ꯁꯅꯥꯅ ꯈꯨꯝꯃꯤ, "ꯑꯩ ꯌꯥꯝ ꯊꯨꯅ ꯌꯧꯔꯛꯂꯅꯤꯌꯦ꯫ ꯅꯪꯒꯤ ꯔꯨꯝꯗꯒꯤ ꯃꯄꯥꯜ ꯁꯨꯡꯊꯣꯛ ꯊꯣꯛꯇꯕꯤ ꯂꯩꯔꯝꯃꯣ꯫ ꯑꯩ ꯅꯪꯒꯤ ꯔꯨꯝ ꯃꯄꯥꯒꯤ ꯊꯣꯡꯅꯥꯎꯗꯨꯗꯒꯤ ꯆꯣꯡꯁꯤꯜꯂꯛꯂꯒꯦ꯫ ꯊꯣꯡꯅꯥꯎꯗꯨ ꯈꯛ ꯍꯥꯡꯗꯣꯛꯂꯝꯃꯨꯀꯣ꯫ ꯑꯗꯨ ꯅꯠꯇ꯭ꯔꯕꯁꯨ ꯅꯣꯏ ꯃꯦꯟ ꯗꯣꯔꯒꯤ ꯁ꯭ꯄꯤꯌꯔ ꯀꯤ ꯑꯃ ꯑꯩꯉꯣꯟꯗꯁꯨ ꯂꯩꯌꯦ꯫ ꯑꯗꯨ ꯁꯤꯖꯤꯟꯅꯔꯒ ꯃꯦꯟ ꯗꯣꯔꯗꯒꯤ ꯑꯗꯨꯝ ꯂꯥꯛꯂꯁꯨ ꯌꯥꯏꯗ꯫" ꯖꯣꯅꯤꯅ ꯈꯨꯝꯃꯤ, "ꯍꯣꯏ, ꯑꯩ ꯅꯪ ꯂꯥꯛꯄ ꯉꯥꯏꯔꯝꯃꯒꯦ꯫" ꯑꯁꯨꯝꯅ ꯍꯥꯏꯅꯔꯕ ꯇꯨꯡꯗ ꯃꯈꯣꯏ ꯑꯅꯤ ꯀꯣꯜ ꯊꯝꯅꯔꯦ꯫ ꯖꯣꯅꯤꯁꯨ ꯐꯣꯟꯗꯨ ꯅꯥꯀꯜꯗ ꯊꯝꯈ꯭ꯔꯦ, ꯑꯗꯨꯒ ꯃꯍꯥꯛꯀꯤ ꯂꯦꯞꯇꯣꯞꯇꯨ ꯑꯣꯟ ꯇꯧꯗꯨꯅ ꯋꯦꯕꯁꯥꯏꯠ ꯑꯃꯗ ꯆꯪꯂꯗꯨꯅ ꯀꯔꯤꯒꯨꯝꯕ ꯈꯔ ꯌꯦꯡꯂꯝꯃꯤ꯫ ꯋꯦꯕꯁꯥꯏꯠꯇꯨꯗ ꯏꯔꯝꯂꯤꯕ ꯑꯥꯔꯇꯤꯀꯜꯁꯤꯡ ꯑꯗꯨ ꯉꯥꯏꯍꯥꯛ ꯁꯨꯝ ꯌꯦꯡꯂꯤꯉꯩ ꯇꯥꯟꯖꯥꯗꯨꯗꯅꯤ ꯃꯥꯒꯤ ꯔꯨꯝ ꯃꯅꯥꯛꯀꯤ ꯍꯣꯜꯋꯦꯗꯨꯗ ꯃꯤꯑꯣꯏ ꯑꯃ ꯂꯥꯛꯄꯒꯨꯝ ꯈꯣꯡꯊꯥꯡ ꯃꯈꯣꯜ ꯑꯃ ꯇꯥꯔꯛꯄꯗꯨ꯫ ꯖꯣꯅꯤ ꯃꯥꯒꯤ ꯂꯣꯛ ꯇꯧꯁꯤꯜꯂꯕ ꯊꯣꯡ ꯑꯗꯣꯝꯗ ꯃꯨꯟꯅ ꯌꯦꯡꯉꯤ꯫ ꯁꯅꯥ ꯂꯥꯛꯀꯅꯤ ꯍꯥꯏꯔꯛꯄꯗꯨ ꯂꯥꯛꯂꯕ꯭ꯔꯥ ꯈꯟꯅ꯫ ꯑꯗꯨꯕꯨ ꯊꯣꯡꯗꯨꯗꯤ ꯁꯨꯡꯍꯥꯡ ꯍꯥꯡꯗꯣꯔꯛꯇꯦ꯫ ꯁꯦꯀꯦꯟ ꯈꯔꯒꯤ ꯃꯇꯨꯡꯗꯗꯤ ꯍꯟꯗꯛꯃꯨꯛꯇꯤ ꯂꯤꯚꯤꯡ ꯔꯨꯝ ꯑꯗꯣꯝꯗ ꯆꯤꯌꯔꯒꯨꯝꯕ ꯑꯃ ꯂꯩꯃꯥꯏꯗ ꯆꯤꯡꯗꯨꯅ ꯆꯠꯄꯒꯤ ꯃꯈꯣꯜꯅ ꯏꯍꯥꯡ ꯍꯥꯡꯂꯕ ꯌꯨꯝꯖꯥꯎꯗꯨ ꯁꯤꯟꯕ ꯊꯨꯡꯅ ꯅꯤꯜꯂꯛꯂꯤ꯫ ꯃꯤꯠꯀꯨꯞꯁꯤꯗꯗꯤ ꯖꯣꯅꯤ ꯇꯁꯦꯡꯅ ꯀꯤꯔꯤ꯫ ꯃꯍꯥꯛ ꯃꯇꯣꯝꯇ ꯂꯩꯕ ꯌꯨꯝꯁꯤꯒꯤ ꯃꯅꯨꯡꯗ ꯌꯥꯝꯅ ꯁꯥꯎꯝꯅ ꯍꯦꯜꯂꯛꯂꯤꯕꯁꯤ ꯀꯅꯥꯅꯣ ꯍꯥꯏꯕꯗꯨ ꯈꯪꯅꯤꯡꯕꯒꯤ ꯃꯌꯥꯏꯅ ꯖꯣꯅꯤ ꯐꯃꯨꯡꯗꯒꯤ ꯇꯞꯅ ꯀꯨꯝꯊꯔꯛꯏ꯫ ꯑꯗꯨꯒ ꯃꯥꯒꯤ ꯔꯨꯝꯒꯤ ꯊꯣꯡ ꯍꯥꯡꯗꯨꯅ ꯂꯤꯚꯤꯡ ꯔꯨꯝ ꯑꯗꯣꯝꯗ ꯂꯥꯛꯂꯝꯃꯤ꯫ ꯖꯣꯅꯤꯅ ꯀꯧꯏ, "ꯁꯅꯥ! ꯁꯅꯥ ꯅꯠꯇ꯭ꯔꯣ?" ꯀꯅꯥꯅꯁꯨ ꯄꯥꯎꯈꯨꯝ ꯄꯤꯔꯛꯇ꯭ꯔꯕꯗꯨꯗ ꯖꯣꯅꯤ ꯃꯁꯥꯗꯨ ꯍꯨꯃꯥꯡ ꯑꯅꯞꯄꯤ ꯀꯥꯡꯂꯛꯂꯤ꯫ ꯁꯣꯔ ꯇꯅꯤꯛ ꯇꯅꯤꯛ ꯍꯣꯟꯗꯨꯅ ꯃꯈꯣꯡꯁꯨ ꯇꯞꯅ ꯊꯥꯡꯏ꯫ ꯃꯄꯨꯛꯅꯤꯡꯗꯁꯨ ꯏꯁꯣꯔꯕꯨ ꯈꯨꯔꯨꯝꯖꯩ꯫ ꯃꯥꯅ ꯇꯥꯈꯤꯕ ꯃꯈꯣꯜꯁꯤꯡꯗꯨ ꯃꯥꯒꯤ ꯋꯥꯈꯜꯅ ꯇꯥꯈꯤꯕ ꯉꯥꯛꯇ ꯑꯣꯏꯍꯟꯕꯤꯌꯨ ꯍꯥꯏꯗꯅ꯫ ꯖꯣꯅꯤꯅ ꯂꯤꯚꯤꯡ ꯔꯨꯝ ꯑꯗꯨ ꯍꯦꯛ ꯌꯧꯔꯛꯄ ꯇꯥꯟꯖꯥꯗꯨꯗ ꯗꯣꯂꯥꯟ ꯃꯊꯛ ꯑꯗꯣꯝꯗꯒꯤ ꯀꯔꯤꯒꯨꯝꯕ ꯄꯣꯠꯁꯛ ꯑꯃ ꯂꯩꯃꯥꯏꯗ ꯇꯥꯕꯒꯤ ꯃꯈꯣꯜ ꯑꯃꯃꯨꯛ ꯇꯥꯔꯛꯂꯝꯃꯤ꯫ ꯖꯣꯅꯤ ꯈꯪꯄ꯭ꯔꯦꯛ ꯈꯪꯅ ꯁ꯭ꯇꯦꯌꯔꯀꯦꯁ ꯑꯗꯣꯝꯗ ꯌꯦꯡꯈꯠꯂꯤ꯫ ꯑꯗꯨꯒ ꯍꯥꯏꯔꯛꯂꯝꯃꯤ, "ꯁꯅꯥ ꯅꯠꯇ꯭ꯔꯣ? ꯁꯅꯥ! ꯑꯁ, ꯁꯅꯥ, ꯑꯗꯨꯃꯥꯏꯅ ꯇꯧꯔꯅꯨꯕ꯫ ꯍꯧꯖꯤꯛ ꯐꯥꯒꯤ ꯇꯧꯅꯕꯒꯤ ꯃꯇꯝ ꯅꯠꯇꯤꯌꯦ꯫" ꯑꯗꯨꯕꯨ ꯀꯅꯥꯅꯁꯨ ꯄꯥꯎꯈꯨꯝ ꯄꯤꯔꯛꯈꯤꯔꯝꯗꯦ꯫ ꯆꯦꯛꯃꯨꯛ ꯂꯥꯎꯔꯛꯇꯦ꯫ ꯖꯣꯅꯤ ꯃꯇꯤꯜ ꯀꯨꯠ ꯌꯣꯠꯊꯩ꯫ ꯈꯪꯂꯦ ꯍꯧꯖꯤꯛꯇꯤ ꯃꯥꯒꯤ ꯌꯨꯝꯁꯤꯗ ꯂꯩꯔꯤꯕꯁꯤ ꯃꯍꯥꯛ ꯅꯠꯇꯕ ꯑꯇꯣꯞꯄ ꯃꯤꯁꯛ ꯑꯁꯤ ꯃꯥꯒꯤ ꯁꯅꯥ ꯅꯠꯇꯦ ꯍꯥꯏꯕꯗꯣ꯫ ꯍꯟꯗꯛꯇꯤ ꯖꯣꯅꯤꯁꯨ ꯃꯥꯒꯤ ꯈꯣꯡꯒ꯭ꯔꯥꯎ ꯄꯣꯀꯦꯠꯇꯨꯗ ꯇꯞꯅ ꯃꯥꯏ꯫ ꯐꯣꯟ ꯂꯧꯊꯣꯛꯂꯒ ꯀꯅꯥꯒꯨꯝꯕ ꯑꯃꯗ ꯀꯣꯜ ꯇꯧꯒꯦ ꯍꯥꯏꯗꯅ꯫ ꯑꯗꯨꯕꯨ ꯐꯣꯟꯗꯨꯗꯤ ꯃꯍꯥꯛꯀꯤ ꯄꯣꯀꯦꯠꯇ ꯌꯥꯎꯔꯝꯗ꯭ꯔꯤ꯫ ꯐꯃꯨꯡꯗ ꯑꯗꯨꯃꯛ ꯊꯝꯂꯝꯂꯤ꯫ ꯊꯪꯅꯕ ꯃꯤꯀꯨꯞꯇ ꯖꯣꯅꯤꯒꯤ ꯃꯇꯨꯡ ꯈꯖꯤꯛ ꯆꯠꯊꯣꯛꯂꯒ ꯃꯤꯑꯣꯏ ꯑꯃ ꯂꯥꯛꯄꯒꯤ ꯀ꯭ꯔꯣꯛ ꯀ꯭ꯔꯣꯛ ꯍꯥꯏꯕ ꯈꯣꯡꯊꯥꯡ ꯃꯈꯣꯜ ꯑꯃꯃꯨꯛ ꯇꯥꯔꯛꯂꯝꯃꯤ꯫ ꯃꯁꯝꯒꯗꯣ ꯆꯞ ꯆꯞ ꯌꯨꯡꯈ꯭ꯔꯦ꯫ ꯈꯣꯡꯊꯥꯡ ꯃꯈꯣꯜꯗꯨꯅ ꯃꯥꯒꯤ ꯃꯇꯨꯡꯗ ꯑꯁꯨꯝ ꯑꯁꯨꯝ ꯅꯛꯁꯤꯜꯂꯛꯄꯗꯨꯗ ꯖꯣꯅꯤ ꯎꯄꯥꯏ ꯂꯩꯇ꯭ꯔꯗꯨꯅ ꯁꯣꯔ ꯑꯃꯨꯔꯛ ꯁꯥꯡꯅ ꯍꯣꯟꯊꯣꯛꯂꯒ ꯈꯣꯡꯂꯩ ꯊꯨꯅ ꯃꯍꯥꯛꯀꯤ ꯔꯨꯝꯗ ꯒ꯭ꯔꯣꯡ ꯒ꯭ꯔꯣꯡ ꯆꯦꯟꯁꯤꯜꯂꯛꯂꯝꯃꯤ꯫ ꯑꯗꯨꯒ ꯃꯥꯒꯤ ꯐꯣꯟꯗꯣ ꯇꯥꯞ ꯂꯧꯗꯨꯅ ꯀꯅꯥꯅꯣꯝꯗ ꯀꯣꯜ ꯇꯧꯏ ꯍꯥꯏꯗꯅ ꯐꯣꯟꯗꯣ ꯃꯦꯠꯂꯤꯉꯩꯗ ꯀꯔꯣꯝꯗꯒꯤꯅꯣ ꯈꯪꯍꯧꯗꯦ, ꯇꯨꯡ ꯑꯁꯣꯝꯗꯒꯤ ꯏꯪ ꯏꯪ ꯂꯥꯎꯔꯕ ꯈꯨꯠꯁꯥ ꯈꯔꯅ ꯃꯥꯒꯤ ꯃꯉꯛꯁꯝꯗ ꯄꯥꯏꯁꯤꯜꯂꯛꯏ꯫ ꯖꯣꯅꯤ ꯃꯥꯒꯤ ꯃꯈꯨꯠ ꯑꯅꯤ ꯆꯪꯅ ꯈꯨꯠꯁꯥꯁꯤꯡ ꯑꯗꯨ ꯉꯛꯁꯝꯗꯒꯤ ꯂꯧꯊꯣꯛꯅꯕ ꯍꯣꯠꯅꯩ꯫ ꯑꯗꯨꯕꯨ ꯃꯥꯒꯤ ꯃꯄꯥꯡꯒꯜ ꯐꯨꯗꯣꯛꯄ ꯉꯝꯂꯝꯗꯦ꯫ ꯊꯪꯅꯕ ꯃꯤꯀꯨꯞꯇ ꯖꯣꯅꯤꯒꯤ ꯃꯁꯥꯗꯣ ꯁꯣꯔꯣ ꯁꯣꯔꯣ ꯂꯥꯛꯇꯨꯅ ꯔꯨꯝꯗꯨꯗꯒꯤ ꯄꯨꯊꯣꯛꯈꯤꯔꯝꯃꯤ꯫ ꯖꯣꯅꯤ ꯁꯦꯀꯦꯟ ꯈꯔꯗꯤ ꯃꯁꯥ ꯅꯥꯟꯊꯣꯛꯅꯕ ꯍꯣꯠꯅꯔꯝꯃꯤ꯫ ꯑꯗꯨꯕꯨ ꯀꯣꯟꯅꯊꯪꯗ ꯃꯥꯒꯤ ꯃꯁꯥꯗꯨ ꯆꯞ ꯂꯦꯞꯈ꯭ꯔꯦ꯫ ꯑꯃꯨꯛ ꯍꯟꯅ ꯂꯦꯡꯂꯛꯈꯤꯗ꯭ꯔꯦ꯫ ꯂꯤꯚꯤꯡ ꯔꯨꯝ ꯑꯗꯨꯒꯤ ꯁꯦꯂꯤꯡꯗ ꯆꯥꯟꯗꯤꯂꯤꯌꯔ ꯑꯃ ꯌꯥꯜꯂꯤꯕꯗꯨꯗ ꯊꯧꯔꯤ ꯀꯣꯡꯒꯣꯏ ꯑꯃꯅ ꯉꯛꯁꯝꯗ ꯂꯥꯒꯠꯇꯨꯅ ꯌꯥꯟꯗꯨꯅ ꯂꯩꯔꯤ ꯖꯣꯅꯤꯒꯤ ꯍꯛꯆꯥꯡꯗꯨ꯫ ꯑꯁꯤꯕꯒꯤ ꯀꯌꯥꯠꯇ ꯇꯥꯈ꯭ꯔꯦ ꯑꯗꯨꯃꯛ ꯃꯍꯥꯛꯇꯨ꯫ ꯀꯅꯥꯅꯁꯨ ꯀꯟꯕ ꯉꯝꯈꯤꯗ꯭ꯔꯤ ꯃꯥꯕꯨ꯫ ꯃꯤꯅꯤꯠꯁ ꯈꯔꯒꯤ ꯃꯇꯨꯡ ꯃꯈꯣꯏꯒꯤ ꯌꯨꯝꯒꯤ ꯃꯦꯟ ꯗꯣꯔꯗꯨ ꯃꯄꯥꯜꯗꯒꯤ ꯒꯝ ꯂꯥꯎꯅ ꯍꯥꯡꯗꯣꯔꯛꯏ꯫ ꯆꯍꯤ ꯅꯍꯥ ꯑꯣꯏꯔꯤꯕꯤ ꯅꯨꯄꯤ ꯑꯃꯈꯛ ꯀꯥ ꯃꯅꯨꯡꯗ ꯆꯪꯂꯛꯇꯨꯅ ꯍꯔꯥꯎ ꯍꯔꯥꯎ ꯀꯧꯔꯛꯂꯝꯃꯤ, "ꯖꯣꯅꯤ, ꯑꯩ ꯂꯥꯛꯑꯦ!" ꯑꯁꯨꯝꯅ ꯍꯥꯏꯗꯨꯅ ꯁꯅꯥꯗꯨ ꯂꯤꯚꯤꯡ ꯔꯨꯝ ꯇꯝꯅ ꯂꯥꯛꯂꯝꯃꯤ꯫ ꯃꯥꯅ ꯂꯤꯚꯤꯡ ꯔꯨꯝ ꯑꯗꯨꯒꯤ ꯃꯌꯥꯏ ꯌꯧꯔꯛꯄꯗ ꯃꯥꯒꯤ ꯍꯦꯛ ꯃꯃꯥꯡꯃꯛꯇꯗ ꯀꯔꯤꯒꯨꯝꯕ ꯄꯣꯠꯁꯛ ꯑꯃ ꯂꯩꯃꯥꯏꯗ ꯄꯣꯞ ꯄꯣꯞ ꯇꯥꯔꯛꯏ꯫ ꯁꯅꯥ ꯆꯠꯂꯤꯕꯗꯨ ꯂꯦꯞꯇꯨꯅ ꯃꯈꯥꯗ ꯌꯦꯡꯊꯩ꯫ ꯖꯣꯅꯤꯒꯤ ꯐꯣꯟꯅꯤ ꯇꯥꯔꯤꯕꯗꯨ꯫ ꯁꯅꯥ ꯅꯤꯡꯈꯥꯡ ꯐꯝꯗꯨꯅ ꯐꯣꯟꯗꯨ ꯂꯧꯈꯠꯂꯤ꯫ ꯑꯗꯨꯒ ꯐꯣꯟꯗꯨ ꯃꯅꯤꯡ ꯃꯃꯥꯡ ꯌꯦꯡꯂꯕ ꯇꯨꯡꯗ ꯃꯥꯒꯤ ꯃꯊꯛ ꯁꯤꯂꯤꯡ ꯑꯗꯣꯝꯗ ꯃꯃꯥꯏ ꯇꯞꯅ ꯅꯣꯟꯈꯠꯂꯒ ꯌꯦꯡꯉꯤ꯫ ꯖꯣꯅꯤꯒꯤ ꯊꯋꯥꯏ ꯌꯥꯎꯗ꯭ꯔꯕ ꯍꯛꯆꯥꯡꯗꯨꯅ ꯁꯤꯂꯤꯡ ꯃꯊꯛꯀꯤ ꯆꯥꯟꯗꯤꯂꯤꯌꯔ ꯑꯗꯨꯗ ꯊꯧꯔꯤ ꯌꯥꯟꯗꯨꯅ ꯃꯥꯒꯤ ꯃꯀꯣꯛ ꯃꯄꯥꯗ ꯂꯩꯔꯝꯕꯗꯨ ꯎꯕꯗ ꯁꯅꯥ ꯃꯃꯤꯠ ꯂꯥꯎꯊꯣꯛꯅ ꯀꯟꯅ ꯂꯥꯎꯏ꯫ ꯃꯊꯪꯒꯤ ꯅꯨꯃꯤꯠꯅꯤ꯫ ꯑꯁꯤꯕ ꯍꯪꯕ ꯂꯥꯛꯄ ꯃꯤꯑꯣꯏꯁꯤꯡꯅ ꯌꯨꯝ ꯑꯗꯨ ꯄꯤꯛ ꯊꯜꯂꯤ꯫ ꯖꯣꯅꯤꯒ ꯇꯤꯟꯅꯔꯝꯕ ꯃꯃꯥꯟꯅꯕ ꯅꯨꯄꯤ ꯅꯨꯄꯥ ꯃꯌꯥꯝ ꯂꯥꯛꯄꯗꯨ ꯎꯔꯒ ꯃꯃꯥꯒ ꯃꯄꯥꯒꯗꯤ ꯑꯃꯨꯛꯀ ꯍꯦꯟꯅ ꯊꯃꯣꯏ ꯀꯥꯏꯈ꯭ꯔꯦ꯫ ꯊꯃꯣꯏ ꯁꯣꯛꯅ ꯇꯦꯡꯊꯥꯅ ꯑꯣꯏꯅ ꯀꯞꯄ ꯅꯠꯇꯅ ꯑꯇꯩ ꯎꯄꯥꯏ ꯂꯩꯔꯝꯗꯦ꯫ ꯁꯅꯥꯁꯨ ꯃꯥꯡꯒꯣꯜ ꯃꯆꯤ ꯑꯃꯗ ꯇꯨꯃꯤꯟꯅ ꯐꯝꯂꯤ, ꯃꯃꯥꯏ ꯂꯨꯛꯊꯗꯨꯅ꯫ ꯃꯁꯥꯅ ꯃꯁꯥꯗ ꯃꯔꯥꯜ ꯊꯥꯡꯖꯤꯟꯖꯗꯨꯅ ꯍꯦꯟꯅ ꯑꯋꯥꯕꯁꯨ ꯄꯤꯖꯔꯤ ꯃꯍꯥꯛꯇꯨ꯫ ꯃꯥꯅ ꯈꯖꯤꯛꯇꯪ ꯉꯟꯈꯠꯅ ꯖꯣꯅꯤꯒꯤ ꯃꯌꯨꯝꯗ ꯂꯥꯛꯂꯝꯂꯕꯗꯤ ꯊꯧꯗꯣꯛꯁꯤꯡꯁꯦ ꯊꯣꯛꯂꯝꯂꯣꯏ ꯍꯥꯏꯗꯅ ꯃꯇꯣꯝꯇ ꯇꯛꯁꯤ ꯁꯣꯟꯖꯩ꯫ ꯑꯗꯨꯕꯨ ꯀꯔꯤ ꯃꯔꯝꯒꯤꯗꯃꯛ ꯖꯣꯅꯤꯅ ꯃꯁꯥ ꯃꯇꯣꯝꯇ ꯁꯨꯏꯁꯥꯏꯗ ꯇꯧꯖꯔꯤꯕ ꯍꯥꯏꯕꯗꯤ ꯀꯅꯥꯅꯁꯨ ꯈꯪꯕ ꯉꯝꯗ꯭ꯔꯤ꯫ ꯃꯔꯝꯁꯨ ꯆꯥꯗꯕ꯭ꯔꯥ ꯍꯥꯏꯗꯅ ꯈꯜꯂꯤ꯫ ꯁꯅꯥꯅ ꯑꯗꯨꯝ ꯇꯨꯃꯤꯟꯅ ꯐꯝꯂꯤꯉꯩ ꯇꯞꯅ ꯀꯧꯔꯛꯂꯝꯃꯤ, "ꯍꯦ!" ꯁꯅꯥ ꯃꯃꯥꯏ ꯅꯣꯟꯈꯠꯇꯨꯅ ꯐꯠ ꯌꯦꯡꯈꯠꯂꯤ꯫ ꯎꯔꯦ, ꯃꯥꯒ ꯆꯍꯤ ꯂꯣꯡꯒꯥ ꯑꯣꯏꯒꯗꯕꯤ ꯃꯃꯥꯟꯅꯕꯤ ꯅꯨꯄꯤ ꯈꯔ ꯂꯥꯛꯂꯤꯕꯗꯨ꯫ ꯔꯤꯀꯤꯒ ꯈꯪꯅꯖꯕꯤ ꯅꯨꯄꯤ ꯗꯤꯃꯥꯁꯨ ꯁꯅꯥꯒꯤ ꯅꯥꯀꯜ ꯑꯣꯏꯔꯞ ꯐꯝꯊꯔꯛꯇꯨꯅ ꯁꯅꯥꯕꯨ ꯇꯞꯅ ꯀꯣꯟꯁꯤꯟꯕꯤ꯫ ꯁꯅꯥ ꯇꯞꯅ ꯍꯥꯏꯔꯛꯂꯝꯃꯤ, "ꯂꯥꯛꯄꯤꯕꯒꯤꯗꯃꯛ ꯅꯈꯣꯏꯕꯨ ꯊꯥꯒꯠꯆꯔꯤ꯫" ꯁꯅꯥꯒꯤ ꯃꯇꯧꯗꯨ ꯅꯍꯥꯟ ꯃꯈꯩꯒ ꯏꯃꯥꯟ ꯃꯥꯟꯅꯗꯕꯒꯨꯝ ꯇꯧꯕꯗꯨꯗ ꯖꯦꯛꯁꯟꯅ ꯑꯃꯨꯛ ꯍꯪꯂꯛꯂꯝꯃꯤ ꯁꯅꯥꯗ, "ꯁꯅꯥ, ꯀꯩꯗꯧꯔꯒꯦ ꯅꯪꯕꯣ? ꯅꯁꯥ ꯉꯝꯗ꯭ꯔꯕ꯭ꯔꯣ?" ꯁꯅꯥ ꯆꯤꯝꯕꯥꯜ ꯑꯅꯤꯗꯣ ꯆꯞꯁꯤꯟꯅꯔꯞ ꯇꯧꯅ ꯃꯀꯣꯛ ꯐꯦꯠ ꯐꯦꯠ ꯍꯥꯏ, ꯀꯔꯤꯁꯨ ꯇꯧꯗꯦ ꯍꯥꯏꯕꯒꯨꯝ꯫ ꯑꯗꯨꯕꯨ ꯊꯪꯅ ꯃꯤꯀꯨꯞꯇ ꯃꯍꯥꯛ ꯈꯥꯡꯕ ꯉꯝꯗ꯭ꯔꯗꯨꯅ ꯍꯤꯛ ꯍꯤꯛ ꯀꯞꯊꯣꯔꯛꯂꯤ꯫ "ꯑꯩꯅ ꯈꯤꯇꯪ ꯉꯟꯅ ꯂꯥꯛꯂꯝꯂꯕꯗꯤ ꯊꯧꯗꯣꯛꯁꯦ ꯊꯣꯛꯂꯝꯂꯣꯏꯗꯕꯅꯤ꯫ ꯃꯥ ꯌꯥꯝꯅ ꯋꯥꯅ꯫" ꯁꯅꯥ ꯋꯥꯍꯩ ꯈꯔꯗꯨ ꯂꯣꯏꯁꯤꯟꯕ ꯉꯝꯗ꯭ꯔꯤ, ꯀꯞꯄ ꯍꯦꯟꯃꯟꯈꯤꯕꯗꯨꯅ꯫ ꯅꯨꯃꯤꯠꯇꯨꯒꯤ ꯅꯨꯡꯊꯤꯜꯅꯤ꯫ ꯁꯅꯥꯗꯣ ꯖꯣꯅꯤꯅ ꯂꯩꯅꯔꯝꯕ ꯀꯥꯗꯨꯒꯤ ꯃꯅꯨꯡꯗ ꯆꯪꯉꯛꯂꯝꯃꯤ꯫ ꯖꯣꯅꯤꯅ ꯁꯤꯖꯤꯟꯅꯔꯝꯕ ꯄꯣꯠ ꯆꯩꯁꯤꯡꯗꯣ ꯑꯃꯃꯝꯇꯪ ꯑꯣꯏꯅ ꯁꯨꯝ ꯌꯦꯡꯂꯤ ꯃꯥ꯫ ꯀꯣꯟꯅꯊꯪꯗ ꯎꯔꯛꯂꯝꯃꯤ ꯃꯥꯒꯤ ꯁ꯭ꯇꯗꯤ ꯇꯦꯕꯜꯗꯨꯒꯤ ꯃꯊꯛꯇ ꯂꯩꯔꯤꯕ ꯂꯦꯞꯇꯣꯞꯇꯣ꯫ ꯇꯦꯕꯜꯗꯨꯒꯤ ꯃꯊꯛꯇ ꯆꯪꯁꯤꯜꯂꯛꯇꯨꯅ ꯆꯤꯌꯔꯗꯨꯗ ꯐꯝꯊꯩ, ꯑꯗꯨꯒ ꯂꯦꯞꯇꯣꯞꯇꯨ ꯍꯥꯡꯉꯤ꯫ ꯖꯣꯅꯤꯒꯤ ꯐꯣꯟ ꯑꯃꯗꯤ ꯂꯦꯞꯇꯣꯞꯀꯤ ꯄꯥꯁꯋꯥꯔꯗꯇꯨ ꯃꯥꯒꯤ ꯃꯃꯤꯡ ꯑꯣꯏꯅ ꯊꯝꯕꯗꯨ ꯁꯅꯥꯅꯁꯨ ꯍꯥꯟꯅꯅ ꯈꯪꯏ꯫ ꯃꯗꯨꯒꯤ ꯃꯇꯨꯡ ꯂꯦꯞꯇꯣꯞꯇꯨ ꯅꯝꯗꯨꯅ ꯁꯨꯝ ꯌꯦꯡꯂꯤ꯫ ꯖꯣꯅꯤꯅ ꯍꯥꯟꯅ ꯀꯔꯤ ꯀꯔꯤ ꯁꯤꯖꯤꯟꯅꯔꯝꯃꯤ, ꯀꯔꯤ ꯀꯔꯤ ꯌꯦꯡꯂꯝꯃꯤ ꯍꯥꯏꯕꯅꯆꯤꯡꯕꯁꯤꯡꯗꯨ꯫ ꯖꯣꯅꯤꯅ ꯃꯃꯥꯡꯗ ꯌꯦꯡꯂꯝꯕ ꯋꯦꯕꯁꯥꯏꯠ ꯑꯃ ꯂꯦꯞꯇꯣꯞꯀꯤ ꯁ꯭ꯀ꯭ꯔꯤꯟꯗꯨꯗ ꯊꯣꯛꯂꯛꯄꯗꯨ ꯎꯕꯗ ꯁꯅꯥ ꯄꯤꯁꯨꯝ ꯈꯖꯤꯛ ꯁꯨꯛꯆꯟꯈꯤ꯫ ꯋꯦꯕꯁꯥꯏꯠꯇꯨꯒꯤ ꯇꯥꯏꯇꯜꯗ ꯑꯁꯨꯝꯅ ꯏꯔꯝꯃꯤ, "ꯃꯇꯧ ꯀꯔꯝꯅ ꯃꯔꯤ ꯑꯃ ꯊꯥꯗꯠꯀꯅꯤ?" ꯆꯤꯡꯅꯅꯤꯡꯉꯥꯏ ꯑꯣꯏꯔꯕ ꯋꯦꯕꯁꯥꯏꯠꯇꯨꯒꯤ ꯑꯥꯔꯇꯤꯀꯜꯗꯨ ꯄꯥꯔꯕ ꯃꯇꯨꯡꯗ ꯂꯦꯞꯇꯣꯞꯇꯨꯒꯤ ꯁꯔꯆ ꯍꯤꯁꯇ꯭ꯔꯤꯗꯨ ꯈꯨꯗꯛꯇ ꯆꯦꯛ ꯇꯧꯏ ꯁꯅꯥꯅ꯫ ꯃꯗꯨꯁꯤꯡꯗꯨ ꯆꯥꯎꯔꯥꯛꯅ ꯄꯥꯔꯨꯕꯗꯒꯤ ꯁꯅꯥꯒꯤ ꯃꯁꯥꯗ ꯍꯦꯟꯅ ꯈꯪꯅꯤꯡꯕ ꯑꯃꯗꯤ ꯂꯥꯡꯇꯛꯅꯕ ꯀꯌꯥ ꯄꯣꯛꯂꯛꯂꯝꯃꯤ꯫ ꯁꯅꯥ ꯃꯆꯤꯜꯗ ꯇꯞꯅ ꯁꯣꯜꯂꯤ꯫ "ꯃꯥꯅ ꯃꯃꯥꯡꯗ ꯍꯥꯏꯔꯝꯕꯁꯤꯡꯗꯣ ꯑꯁꯦꯡꯕ ꯉꯥꯛꯇ ꯑꯣꯏꯔ ꯖꯥꯠꯂꯥ?" ꯃꯗꯨꯒꯤ ꯃꯇꯨꯡ ꯁꯅꯥꯅ ꯂꯦꯞꯇꯣꯞꯇꯨ ꯈꯨꯝꯖꯤꯜꯂꯤ꯫ ꯑꯗꯨꯒ ꯖꯣꯅꯤꯅ ꯁꯤꯖꯤꯟꯅꯔꯝꯕ ꯄꯣꯠ ꯆꯩ ꯈꯔꯒ ꯌꯣꯝꯁꯤꯜꯂꯤ, ꯃꯥꯒꯤ ꯐꯣꯟ ꯑꯃꯗꯤ ꯂꯦꯞꯇꯣꯞꯁꯨ ꯌꯥꯎꯅ꯫ ꯁꯅꯥꯅ ꯃꯄꯥꯜ ꯊꯣꯔꯛꯄ ꯃꯇꯝꯗꯗꯤ ꯌꯨꯝꯗꯨꯗ ꯃꯤ ꯌꯥꯝꯅ ꯂꯩꯔꯝꯗ꯭ꯔꯤ꯫ ꯉꯁꯥꯏ ꯂꯩꯔꯝꯕ ꯃꯌꯥꯝꯗꯣ ꯑꯌꯥꯝꯕꯅ ꯃꯌꯨꯝ ꯃꯌꯨꯝꯗ ꯂꯣꯏꯅꯃꯛ ꯍꯟꯅꯈ꯭ꯔꯕ ꯃꯥꯜꯂꯤ꯫ ꯃꯗꯨꯒꯤ ꯃꯇꯨꯡ ꯖꯣꯅꯤꯒꯤ ꯃꯃꯥ ꯃꯄꯥꯗ ꯆꯠꯂꯒꯦ ꯍꯥꯏꯔꯝꯂꯒ ꯃꯥꯁꯨ ꯆꯠꯈ꯭ꯔꯦ, ꯖꯣꯅꯤꯒꯤ ꯄꯣꯠ ꯆꯩꯁꯤꯡꯗꯨ ꯄꯨꯗꯨꯅ꯫ ꯅꯨꯃꯤꯠꯇꯨꯒꯤ ꯅꯨꯃꯤꯗꯥꯡꯗꯣ ꯐꯅ ꯊꯦꯡꯂꯕ ꯐꯥꯎꯕ ꯁꯅꯥ ꯇꯨꯝꯂꯝꯗꯦ꯫ ꯖꯣꯅꯤꯅ ꯁꯤꯖꯤꯟꯅꯔꯝꯕ ꯐꯣꯟ ꯑꯃꯗꯤ ꯂꯦꯞꯇꯣꯞꯁꯤꯡꯗꯨꯗ ꯃꯥꯒꯤ ꯁꯔꯆ ꯍꯤꯁꯇ꯭ꯔꯤꯁꯤꯡ ꯆꯦꯛ ꯇꯧꯗꯨꯅ ꯂꯩꯔꯝꯃꯤ꯫ ꯁꯔꯆ ꯍꯤꯁꯇ꯭ꯔꯤꯗ ꯊꯣꯛꯂꯛꯄ ꯑꯥꯔꯇꯤꯀꯜꯁꯤꯡꯁꯨ ꯑꯁꯨꯝ ꯑꯁꯨꯝ ꯄꯥꯔꯤꯕ ꯃꯈꯩ ꯁꯅꯥꯅꯁꯨ ꯈꯪꯂꯛꯂꯤ, ꯅꯍꯥꯟ ꯃꯈꯩ ꯖꯣꯅꯤꯅ ꯀꯌꯥꯝ ꯌꯥꯝꯅ ꯑꯀꯤꯕ ꯄꯣꯛꯂꯝꯒꯅꯤ ꯍꯥꯏꯕ꯫ ꯖꯣꯅꯤꯅ ꯃꯪꯂꯥꯛꯅꯩ ꯍꯥꯏꯅ ꯍꯥꯏꯔꯛꯈꯤꯕ ꯀꯅꯥꯒꯨꯝꯕ ꯃꯤꯑꯣꯏ ꯑꯃꯅ ꯃꯉꯣꯟꯗ ꯃꯨꯟꯅ ꯌꯦꯡꯕꯒꯨꯝ ꯂꯩꯒꯨꯝ ꯇꯧꯏ ꯍꯥꯏꯔꯤꯕꯁꯤꯡꯗꯣ ꯇꯁꯦꯡꯅ ꯑꯁꯦꯡꯕ ꯉꯥꯛꯇ ꯑꯣꯏꯔꯝꯂꯦ꯫ ꯃꯉꯣꯟꯗ ꯃꯨꯟꯅ ꯌꯦꯡꯂꯛꯈꯤꯕ, ꯃꯥꯕꯨ ꯏꯇꯠ ꯇꯠꯇꯅ ꯑꯣꯜꯂꯛꯈꯤꯕ ꯃꯤꯑꯣꯏ ꯅꯠꯇ꯭ꯔꯒꯅ ꯄꯣꯠꯁꯛ ꯑꯗꯨꯃꯛꯅꯅꯤ ꯖꯣꯅꯤꯕꯨ ꯍꯥꯠꯈꯤꯕꯗꯨꯁꯨ꯫ ꯑꯁꯨꯝꯅ ꯅꯣꯡ ꯅꯤꯅꯤ ꯍꯧꯖꯤꯟꯈ꯭ꯔꯦ꯫ ꯁꯅꯥꯁꯨ ꯃꯥꯒꯤ ꯐꯥꯏꯕꯣꯛ ꯑꯣꯏꯔꯤꯕ ꯍꯦꯟꯕꯒ ꯂꯣꯏꯅꯗꯨꯅ ꯄꯨꯟꯅ ꯁ꯭ꯀꯨꯜ ꯂꯥꯛꯃꯤꯟꯅꯔꯝꯃꯤ꯫ ꯁ꯭ꯀꯨꯜ ꯂꯥꯛꯄꯒꯤ ꯂꯝꯕꯤꯗ ꯁꯅꯥꯅ ꯑꯁꯨꯝꯅ ꯍꯪꯉꯤ ꯍꯦꯟꯕꯗ, "ꯍꯦꯟꯕ, ꯅꯪ ꯚꯨꯠꯁꯦ ꯂꯩ ꯍꯥꯏꯗꯅ ꯊꯥꯖꯕ꯭ꯔꯥ?" ꯋꯥꯍꯪꯗꯨ ꯇꯥꯕꯗ ꯍꯦꯟꯕ ꯆꯤꯟꯕꯥꯜ ꯆꯤꯡꯂꯞ ꯅꯣꯛꯐꯦꯠ ꯇꯧꯔꯛꯂꯝꯃꯤ꯫ ꯑꯗꯨꯒ ꯈꯨꯝꯃꯤ, "ꯑꯁ, ꯌꯥꯔꯦꯀꯣ, ꯇꯥꯅꯤꯡꯗꯦꯀꯣ ꯑꯝꯇ꯫ ꯖꯣꯅꯤꯅ ꯀꯩ ꯀꯩꯅꯣ ꯃꯥꯅ ꯊꯣꯛꯄ ꯑꯃ ꯄꯉꯥꯡꯗ ꯉꯥꯡꯂꯒ ꯅꯪꯅ ꯑꯃꯨꯛ ꯊꯥꯖ ꯂꯩꯔꯝꯃꯤ꯫" ꯁꯅꯥ ꯈꯨꯝꯂꯛꯇꯦ꯫ ꯍꯦꯟꯕꯗ ꯄꯩꯔꯞꯅ ꯑꯃꯨꯛꯇꯪ ꯌꯦꯡꯂꯝꯃꯤ, ꯑꯗꯨꯒ ꯃꯃꯥꯏ ꯂꯩꯊꯣꯛꯈꯤ꯫ ꯁꯦꯀꯦꯟ ꯈꯔ ꯇꯨꯃꯤꯟꯅ ꯁꯨꯝ ꯆꯠꯂꯕ ꯇꯨꯡꯗ ꯍꯦꯟꯕꯅ ꯑꯃꯨꯛ ꯍꯪꯂꯛꯂꯝꯃꯤ, "ꯅꯪꯅ ꯉꯔꯥꯡ ꯄꯨꯔꯛꯈꯤꯕ ꯄꯣꯠꯆꯩꯁꯤꯡꯗꯣ ꯖꯣꯅꯤꯒꯤ ꯉꯥꯛꯇ꯭ꯔꯣ?" ꯍꯣꯏ ꯍꯥꯏꯕꯒꯨꯝ ꯇꯞꯂꯞꯅ ꯃꯀꯣꯛ ꯅꯣꯝꯃꯤ ꯁꯅꯥꯗꯣ, ꯑꯗꯨꯒ ꯁꯣꯟꯊꯥꯡꯅꯅ ꯈꯨꯝꯃꯤ, "ꯑꯩꯉꯣꯟꯗ ꯄꯤꯌꯨ ꯍꯥꯏꯗꯅ ꯍꯥꯏꯔꯝꯃꯤ ꯍꯥꯏꯌꯦ, ꯃꯥꯅ ꯏꯇꯠ ꯇꯠꯇꯅ꯫ ꯑꯗꯨꯒꯤ ꯃꯣꯏ ꯃꯃꯥꯅ ꯑꯩꯉꯣꯟꯗ ꯄꯨꯈ꯭ꯔꯣ ꯍꯥꯏꯔꯛꯄꯅꯤ꯫" ꯍꯦꯟꯕꯅ ꯍꯥꯏꯔꯛꯂꯝꯃꯤ, "ꯑꯣ, ꯐꯖꯅ ꯊꯝꯖꯤꯜꯂꯣ ꯄꯣꯠꯆꯩꯁꯤꯡꯗꯣ, ꯑꯗꯨꯒ ꯅꯪꯁꯨ ꯋꯥꯈꯜ ꯈꯔ ꯆꯥꯎꯊꯣꯛꯎ꯫" ꯕ꯭ꯔꯦꯛꯀꯤ ꯇꯥꯏꯃꯤꯡꯗꯨꯅꯤ꯫ ꯁꯅꯥꯗꯣ ꯀ꯭ꯂꯥꯁꯔꯨꯝꯗꯒꯤ ꯄꯔꯞ ꯄꯔꯞ ꯆꯦꯟꯊꯣꯔꯛꯂꯝꯃꯤ꯫ ꯑꯗꯨꯒ ꯃꯥꯒ ꯁꯦꯛꯁꯟ ꯄꯨꯟꯗꯕ ꯃꯃꯥꯟꯅꯕ ꯃꯃꯥꯟꯅꯕꯤꯁꯤꯡꯗꯨ ꯀꯔꯣꯝꯗ ꯂꯩ ꯍꯥꯏꯗꯨꯅ ꯊꯤꯔꯛꯂꯝꯃꯤ꯫ ꯀꯦꯟꯇꯤꯟꯗ ꯃꯈꯣꯏꯁꯤꯡꯗꯨ ꯄꯨꯂꯞ ꯑꯣꯟꯁꯤꯟꯅꯗꯨꯅ ꯐꯝꯂꯦ ꯍꯥꯏꯔꯒ ꯑꯆꯥꯄꯣꯠ ꯆꯥꯃꯤꯟꯅꯗꯨꯅ ꯂꯩꯔꯤꯕꯗꯨ ꯎꯕꯗ ꯁꯅꯥꯁꯨ ꯆꯪꯁꯤꯜꯂꯛꯇꯨꯅ ꯃꯈꯣꯏꯒꯤ ꯃꯔꯛꯇ ꯐꯝꯂꯔꯤ꯫ ꯇꯣꯅꯤꯅ ꯃꯦꯡꯒꯣ ꯁ꯭ꯃꯨꯊꯤ ꯑꯃ ꯁꯅꯥꯗ ꯄꯥꯁ ꯇꯧꯗꯨꯅ ꯍꯪꯂꯛꯂꯝꯃꯤ, "ꯍꯦ, ꯅꯨꯡꯉꯥꯏꯔꯤꯕ꯭ꯔꯣ? ꯀꯝꯗꯧꯔꯤꯒꯦ?" ꯁꯅꯥꯁꯨ ꯇꯍꯥ ꯇꯍꯥ ꯈꯨꯝꯃꯤ, "ꯍꯣꯏ, ꯑꯩꯕꯨꯗꯤ ꯑꯗꯨꯝ ꯅꯨꯡꯉꯥꯏꯔꯤ꯫ ꯑꯗꯣ ꯑꯩꯁꯤ ꯅꯣꯏꯗ ꯀꯩꯅꯣꯝꯇ ꯍꯪꯒꯦ ꯂꯥꯛꯄꯅꯤ꯫ ꯃꯃꯥꯡꯗ ꯑꯩꯈꯣꯏꯅ ꯁꯥꯟꯅꯈꯤꯕ ꯒꯦꯝꯗꯣ ꯅꯤꯡꯁꯤꯡꯂꯤꯕ꯭ꯔꯥ ꯅꯈꯣꯏ?" ꯋꯥꯍꯪꯗꯨ ꯇꯥꯕꯗ ꯃꯔꯨꯞꯁꯤꯡꯁꯨ ꯉꯛꯆꯥꯅꯅ ꯃꯉꯣꯟꯗ ꯂꯣꯏꯅꯃꯛ ꯌꯦꯡꯅꯔꯛꯂꯝꯃꯤ꯫ ꯔꯤꯀꯤꯅ ꯍꯪꯂꯛꯂꯝꯃꯤ, "ꯀꯔꯝꯕ ꯒꯦꯝꯅꯣ ꯍꯥꯏꯁꯤꯕꯣ?" ꯁꯅꯥꯅ ꯈꯨꯝꯃꯤ, "ꯂꯝꯇꯥ ꯊꯥꯡꯖꯒꯤ ꯅꯨꯡꯗꯥꯡꯗ ꯑꯩꯈꯣꯏꯅ ꯁꯥꯟꯅꯈꯤꯕ ꯚꯨꯠꯀꯤ ꯒꯦꯝꯗꯣ ꯀꯥꯎꯔꯕ꯭ꯔꯣ? ꯆꯥꯛ ꯆꯥꯅꯩꯗꯅ ꯑꯗꯨꯒꯤ ꯅꯨꯡꯗꯥꯡꯗꯣ ꯑꯩꯈꯣꯏ, ꯑꯗꯨꯒꯤ ꯍꯦꯛ ꯃꯇꯨꯡꯗ ꯁꯥꯟꯅꯕꯗꯣ꯫" ꯒ꯭ꯌꯥꯟ ꯇꯥꯔꯦ ꯍꯥꯏꯕꯒꯨꯝ ꯇꯣꯅꯤꯒ ꯖꯦꯅꯤꯇꯥꯒꯗꯣ ꯃꯀꯣꯛ ꯅꯣꯝ꯫ ꯁꯅꯥꯅ ꯑꯃꯨꯛꯁꯨ ꯍꯟꯖꯤꯟꯅ ꯍꯪꯂꯛꯂꯝꯃꯤ, "ꯑꯗꯣ ꯑꯗꯨꯒꯤ ꯒꯦꯝꯗꯣ ꯅꯣꯏ ꯅꯤꯡꯁꯤꯡꯗ꯭ꯔꯕ꯭ꯔꯣ ꯍꯥꯏꯕ?" ꯖꯦꯛꯁꯟꯅ ꯈꯨꯝꯂꯛꯂꯝꯃꯤ, "ꯅꯤꯡꯁꯤꯡꯉꯤ ꯀꯩꯅꯣ, ꯀꯣꯜ ꯌꯨ, ꯇꯦꯛ ꯃꯤ ꯍꯥꯏꯗꯨꯅ ꯀꯧꯗꯥꯏꯅꯦ ꯑꯗꯨꯒꯤ ꯃꯃꯤꯡꯗꯣ? ꯑꯗꯨ ꯀꯩꯗꯧꯔꯦ ꯍꯥꯏꯒꯦ?" ꯁꯅꯥꯅ ꯑꯃꯨꯛꯁꯨ ꯍꯪꯂꯛꯂꯝꯃꯤ, "ꯑꯗꯨꯒꯤ ꯒꯦꯝꯗꯣ ꯅꯣꯏ ꯀꯃꯥꯏꯅ ꯈꯪꯉꯤꯅꯣ?" ꯇꯣꯅꯤꯅ ꯑꯃꯨꯛ, "ꯏꯟꯇꯔꯅꯦꯠꯇꯒꯤꯅꯤꯗꯅ꯫ ꯑꯗꯨꯀꯥꯟꯗꯣ ꯑꯩꯈꯣꯏꯁꯤ ꯑꯇꯩ ꯑꯇꯩ ꯒꯦꯝ ꯁꯨꯝ ꯁꯥꯟꯅꯔꯒ ꯂꯩꯔꯝꯕꯅꯤ꯫ ꯐꯣꯟꯒꯤ ꯁ꯭ꯀ꯭ꯔꯤꯟꯗ ꯑꯗꯨꯒꯤ ꯒꯦꯝꯗꯣ ꯍꯦꯛ ꯊꯣꯛꯂꯛꯄ, ꯑꯗꯨꯗꯒꯤ ꯁꯥꯟꯅꯈꯤꯕꯅꯤꯗ꯫" ꯁꯅꯥꯅ ꯑꯃꯨꯛ ꯍꯪꯉꯤ, "ꯑꯗꯨꯒꯤ ꯒꯦꯝꯗꯣ ꯀꯃꯥꯏꯅ ꯁꯥꯟꯅꯩ? ꯃꯥꯒꯤ ꯔꯨꯜꯁꯤꯡꯗꯣ ꯀꯃꯥꯏ ꯀꯃꯥꯏ ꯇꯧꯏ? ꯑꯃꯨꯛꯇ ꯇꯥꯛꯄꯤꯕ ꯌꯥꯒꯗ꯭ꯔꯣ ꯑꯩꯉꯣꯟꯗ?" ꯇꯣꯅꯤꯗꯣ ꯍꯟꯗꯛꯇꯤ ꯅꯣꯛꯂꯒ ꯈꯨꯝꯃꯤ, ꯅꯪꯁꯨ ꯌꯥꯎꯔꯤꯗꯨꯗꯤ, ꯑꯩꯈꯣꯏ ꯃꯌꯥꯝ ꯁꯥꯟꯅꯕꯗꯨꯗ ꯑꯃꯨꯛ ꯍꯟꯖꯤꯟꯅꯒ ꯇꯥꯛꯅꯈꯤꯗ꯭ꯔꯣ ꯍꯥꯏꯁꯦ?" ꯁꯅꯥꯗꯨ ꯉꯥꯏꯉꯝꯗꯅ ꯍꯥꯏꯔꯛꯂꯝꯃꯤ꯫ "ꯑꯣ, ꯄ꯭ꯂꯤꯖ, ꯑꯃꯨꯛꯇ ꯇꯥꯛꯄꯤꯌꯨ ꯍꯥꯏꯕꯅꯦ꯫ ꯑꯩ ꯅꯤꯡꯁꯤꯡꯐꯝ ꯊꯣꯛꯇ꯭ꯔꯦꯕ꯫" ꯖꯦꯅꯤꯇꯥꯅ ꯍꯥꯏꯔꯛꯂꯝꯃꯤ꯫ "ꯌꯥꯔꯦꯁꯦ, ꯌꯥꯔꯦꯁꯦ, ꯑꯩ ꯍꯥꯏꯔꯒꯦ ꯑꯗꯨꯒꯤ ꯔꯨꯜꯁꯇꯣ꯫" ꯃꯥꯅ ꯑꯁꯨꯝꯅ ꯍꯥꯏꯔꯛꯄꯗꯩꯗꯤ ꯐꯝꯃꯤꯟꯅꯔꯤꯕ ꯃꯈꯣꯏꯁꯤꯡꯗꯨ ꯖꯦꯅꯤꯇꯥꯗ ꯂꯣꯏꯅꯃꯛ ꯌꯦꯡꯅꯔꯛꯏ꯫ ꯊꯋꯥꯏ ꯌꯥꯎꯅ ꯇꯥꯔꯝꯃꯤ ꯃꯥꯅ ꯍꯥꯏꯔꯤꯕꯁꯤꯡꯗꯨ꯫ ꯖꯦꯅꯤꯇꯥꯅ ꯑꯁꯨꯝꯅ ꯍꯥꯏꯔꯛꯂꯝꯃꯤ, "ꯍꯥꯏꯔꯤꯕ ꯒꯦꯝꯁꯦ ꯅꯨꯃꯤꯗꯥꯡ ꯄꯨꯡ 9ꯗꯒꯤꯅ ꯑꯌꯨꯛ ꯄꯨꯡ 5 ꯐꯥꯎꯕꯒꯤ ꯃꯅꯨꯡꯗ ꯁꯥꯟꯅꯒꯗꯕ ꯒꯦꯝꯅꯤ꯫ ꯑꯗꯨꯒ ꯒꯦꯝꯁꯦ ꯁꯥꯟꯅꯔꯤꯕ ꯃꯤꯑꯣꯏꯁꯤꯡꯗꯨꯅ ꯍꯣꯔꯔ ꯀꯦꯔꯦꯛꯇꯔ, ꯍꯥꯏꯕꯗꯤ ꯚꯨꯠꯀ ꯃꯔꯤ ꯂꯩꯅꯕ ꯀꯦꯔꯦꯛꯇꯔ ꯑꯃꯃꯝ ꯈꯟꯒꯗꯕ꯫ ꯅꯁꯥ ꯅꯁꯥꯅ ꯈꯜꯂꯤꯕ ꯀꯦꯔꯦꯛꯇꯔ ꯑꯗꯨꯒ ꯅꯪꯒ ꯂꯣꯏꯅꯗꯨꯅ ꯂꯩꯒꯗꯕꯅꯤ꯫ ꯑꯗꯨꯒ ꯑꯩꯈꯣꯏꯅ ꯈꯟꯖꯔꯤꯕ ꯄꯤꯛꯆꯔꯗꯨꯗ ꯌꯥꯎꯔꯤꯕ ꯀꯦꯔꯦꯛꯇꯔꯗꯣ ꯑꯩꯈꯣꯏꯅ ꯀꯧꯗꯣꯏꯅꯤ꯫ ꯑꯗꯨꯒ ꯇꯁꯦꯡꯅ ꯃꯈꯣꯏ ꯂꯥꯛꯄ ꯇꯥꯔꯒꯗꯤ ꯑꯩꯈꯣꯏꯅ ꯃꯥꯒ ꯐꯨꯅꯗꯣꯏꯕ꯫ ꯂꯥꯛꯂꯤꯕ ꯚꯨꯠ ꯅꯠꯇ꯭ꯔꯒꯅ ꯀꯦꯔꯦꯛꯇꯔꯗꯨꯅ ꯃꯥꯕꯨ ꯀꯧꯔꯤꯕ ꯃꯤꯁꯛ ꯑꯗꯨꯈꯛ ꯑꯦꯇꯦꯛ ꯇꯧꯒꯅꯤ꯫ ꯑꯗꯨꯕꯨ ꯁꯥꯟꯅꯔꯝꯂꯤꯕ ꯑꯩꯈꯣꯏ ꯃꯌꯥꯝꯅꯗꯤ ꯚꯨꯠꯇꯨꯗ ꯑꯦꯇꯦꯛ ꯇꯧꯕ ꯌꯥꯒꯅꯤ꯫ ꯑꯗꯣ ꯅꯣꯏꯁꯨ ꯅꯤꯡꯁꯤꯡꯂꯤꯕ ꯅꯠꯇ꯭ꯔꯣ? ꯅꯨꯃꯤꯠꯇꯨꯗ ꯑꯩꯈꯣꯏꯅ ꯀꯧꯈꯤꯕ ꯚꯨꯠ ꯑꯃꯠꯇ ꯑꯩꯈꯣꯏꯒꯤ ꯅꯥꯛꯇ ꯂꯥꯛꯈꯤꯗꯦ꯫ ꯑꯗꯨꯒꯤ ꯃꯍꯨꯠ ꯌꯨꯝꯊꯪꯅꯕꯒꯤ ꯑꯕꯣꯛ ꯑꯃ ꯑꯣꯏꯅ ꯂꯥꯛꯄꯗꯣ?" ꯁꯅꯥꯅ ꯑꯃꯨꯛ ꯍꯪꯂꯛꯂꯝꯃꯤ꯫ "ꯑꯗꯣ ꯅꯪꯅ ꯍꯥꯏꯕ ꯚꯨꯠꯀꯤ ꯀꯦꯔꯦꯛꯇꯔꯒꯤ ꯄꯤꯛꯆꯔꯁꯤꯡꯗꯣ ꯀꯗꯥꯏꯗꯒꯤ ꯂꯧꯔꯨꯏꯅꯣ?" ꯖꯦꯅꯤꯇꯥꯅ ꯈꯨꯝꯂꯛꯂꯝꯃꯤ꯫ "ꯒꯦꯝꯗ ꯁꯥꯟꯅꯕ ꯍꯧꯔꯛꯄꯗ ꯃꯇꯣꯝꯗ ꯊꯣꯛꯂꯛꯄꯅꯤꯗ ꯄꯤꯛꯆꯔꯁꯤꯡꯗꯨꯗꯤ꯫ ꯑꯗꯨꯗꯒꯤ ꯑꯩꯈꯣꯏꯅ ꯄ꯭ꯔꯤꯟꯠ ꯑꯃꯨꯛ ꯇꯧꯊꯣꯛꯆꯗꯣꯏꯕ꯫ ꯑꯗꯣ ꯑꯩꯈꯣꯏꯅ ꯒꯦꯝꯗꯣ ꯁꯥꯟꯅꯕ ꯍꯧꯕ ꯀꯥꯟꯗꯅꯦ, ꯖꯣꯅꯤꯅꯗꯤ ꯌꯥꯝꯅ ꯍꯥꯏꯖꯕꯅꯤ ꯁꯥꯟꯅꯒꯨꯝꯁꯤ ꯍꯥꯏꯗꯅ꯫ ꯒꯦꯝꯗꯨꯒꯤ ꯑꯦꯗꯚꯔꯇꯥꯏꯁꯃꯦꯟꯗꯣ ꯁꯨꯝ ꯁꯨꯝ ꯍꯟꯖꯤꯟ ꯍꯟꯖꯤꯟ ꯁ꯭ꯀ꯭ꯔꯤꯟꯗ ꯊꯣꯛꯂꯛꯄꯗꯨꯗ ꯃꯥꯗꯤ ꯁꯥꯎꯗꯅꯅꯦ, ꯂꯦꯞꯇꯣꯞꯇꯣ ꯐꯠꯀ ꯈꯨꯝꯖꯤꯟꯈꯤ꯫ ꯍꯦꯟꯕꯁꯨ ꯂꯣꯏꯅꯃꯛ ꯈꯪꯕꯅꯦ ꯁꯤꯒꯤ ꯃꯔꯝꯗ꯫ ꯃꯥꯅ ꯅꯉꯣꯟꯗ ꯀꯩꯝꯇ ꯍꯥꯏꯔꯛꯇ꯭ꯔꯣ?" ꯍꯥꯏꯔꯛꯇꯦ ꯍꯥꯏꯕꯒꯤ ꯃꯇꯧꯒꯨꯝ ꯃꯀꯣꯛ ꯐꯦꯠ ꯐꯦꯠ ꯍꯥꯏ ꯁꯅꯥꯗꯣ꯫ ꯗꯤꯃꯥꯁꯨ ꯉꯁꯥꯏ ꯃꯈꯩ ꯇꯨꯃꯤꯟꯅ ꯂꯩꯔꯝꯕꯅꯤ꯫ ꯑꯗꯨꯗꯒꯤ ꯑꯃꯨꯛ ꯍꯥꯏꯔꯛꯂꯝꯃꯤ꯫ "ꯑꯗꯨ ꯀꯩꯒꯤꯅꯣ ꯁꯅꯥ, ꯅꯪꯅ ꯉꯁꯥꯏꯗꯒꯤ ꯁꯤꯒꯤ ꯃꯔꯝꯗ ꯋꯥ ꯍꯪꯉꯤꯗꯨꯕꯣ?" ꯁꯅꯥ ꯁꯣꯔ ꯑꯃꯨꯔꯛ ꯁꯥꯡꯅ ꯍꯣꯟꯊꯣꯛꯂꯒ ꯐꯝꯃꯤꯟꯅꯔꯤꯕ ꯃꯌꯥꯝꯗꯨꯗ ꯌꯦꯡꯂꯛꯂꯝꯃꯤ꯫ ꯑꯗꯨꯒ ꯁꯣꯟꯊꯥꯡꯅꯕ ꯈꯣꯟꯖꯦꯜꯗ ꯇꯞꯅ ꯍꯥꯏꯔꯛꯂꯝꯃꯤ꯫ "ꯑꯩꯅ ꯈꯟꯕꯗ ꯖꯣꯅꯤꯁꯦ ꯀꯅꯥꯒꯨꯝꯕ ꯑꯃ ꯅꯠꯇ꯭ꯔꯒꯅ ꯀꯔꯤꯒꯨꯝꯕ ꯑꯃꯅ ꯍꯥꯠꯈꯤꯕ ꯃꯥꯜꯂꯤ꯫" ꯔꯤꯀꯤꯅ ꯉꯛꯆꯥꯅꯅ ꯍꯪꯂꯛꯂꯝꯃꯤ꯫ "ꯑꯦ, ꯅꯪꯅ ꯍꯥꯏꯅꯤꯡꯉꯤꯁꯦ ꯚꯨꯠ ꯑꯃꯅ ꯖꯣꯅꯤ ꯍꯥꯠꯈꯤꯁꯤꯔꯣ? ꯑꯁ, ꯂꯣꯏꯔꯦꯍꯦ ꯅꯪꯁꯨ, ꯑꯗꯨꯃꯥꯏꯅꯒ ꯈꯜꯂꯗꯤ꯫" ꯁꯅꯥꯅ ꯈꯨꯝꯃꯤ, "ꯑꯩꯅ ꯍꯥꯏꯔꯤꯁꯦ ꯅꯈꯣꯏꯅ ꯀꯩꯁꯨ ꯊꯥꯖꯕꯤꯔꯣꯏ ꯍꯥꯏꯕ ꯑꯩ ꯈꯪꯏ꯫ ꯃꯥꯅ ꯁꯤꯗ꯭ꯔꯤꯉꯩ ꯃꯇꯝꯗ ꯑꯩꯉꯣꯟꯗ ꯇꯠꯇꯅ ꯍꯥꯏꯔꯝꯃꯤ, ꯀꯅꯥꯒꯨꯝꯕ ꯃꯤꯑꯣꯏ ꯑꯃꯅ ꯃꯉꯣꯟꯗ ꯃꯨꯟꯅ ꯃꯨꯟꯅ ꯌꯦꯡꯂꯛꯄꯒꯨꯝ ꯇꯧꯏ ꯍꯥꯏꯗꯅ꯫ ꯑꯗꯨꯒ ꯃꯍꯥꯛꯅ ꯁꯤꯕ ꯅꯨꯃꯤꯠꯇꯨꯗꯁꯨ ꯑꯩꯁꯤ ꯃꯥꯒꯤ ꯌꯨꯝꯗ ꯂꯥꯛꯀꯅꯤ ꯍꯥꯏꯕ ꯃꯍꯥꯛ ꯈꯪꯈꯤꯕꯅꯤ꯫ ꯑꯩ ꯂꯥꯛꯀꯅꯤ ꯈꯪꯅ ꯈꯪꯅ ꯃꯥꯅ ꯁꯨꯏꯁꯥꯏꯗ ꯇꯧꯔꯝꯕ ꯍꯥꯏꯕꯁꯦ ꯑꯣꯏꯔꯣꯏꯗꯕ ꯋꯥꯅꯤ꯫ ꯅꯨꯃꯤꯠꯇꯨꯗ ꯑꯩꯒ ꯃꯥꯒ ꯋꯥꯔꯤ ꯁꯥꯟꯅꯕꯗꯁꯨ ꯃꯥꯁꯤ ꯌꯥꯝꯅ ꯀꯤꯔꯤ, ꯀꯅꯥꯅꯣꯝꯅ ꯃꯉꯣꯟꯗ ꯌꯦꯡꯗꯨꯅ ꯂꯩꯔꯦ ꯍꯥꯏꯕꯗꯨꯗ ꯑꯩꯁꯨ ꯈꯨꯗꯛꯇ ꯃꯈꯣꯏꯒꯤ ꯌꯨꯝꯗ ꯆꯠꯄꯅꯤ꯫" ꯇꯣꯅꯤꯅ ꯃꯈꯥ ꯇꯥꯔꯛꯂꯝꯃꯤ, "ꯍꯣꯏꯕ, ꯑꯗꯣ ꯚꯨꯠꯅꯕꯨ ꯀꯃꯥꯏꯅ ꯃꯥ ꯍꯥꯠꯇꯣꯏꯅꯣ?" ꯁꯅꯥ ꯁꯣꯔ ꯑꯃꯨꯔꯛ ꯁꯥꯡꯅ ꯍꯣꯟꯗꯣꯛꯏ꯫ ꯃꯥꯅ ꯍꯥꯏꯔꯤꯕ ꯋꯥꯗꯨ ꯃꯥꯒꯤ ꯃꯔꯨꯞꯁꯤꯡꯅ ꯀꯩꯁꯨ ꯊꯥꯖꯕꯤꯔꯔꯣꯏ ꯍꯥꯏꯕ ꯃꯥꯁꯨ ꯈꯪꯏ꯫ ꯃꯥꯒꯤ ꯐꯥꯏꯕꯣꯛ ꯑꯣꯏꯔꯤꯕ ꯍꯦꯟꯕꯅ ꯐꯥꯎꯕ ꯃꯥꯒꯤ ꯋꯥꯗꯨꯗ ꯀꯔꯦꯝꯅꯈꯤꯕꯅꯤ꯫ ꯃꯤꯀꯨꯞ ꯈꯔ ꯇꯨꯃꯤꯟ ꯇꯨꯃꯤꯟ ꯂꯩꯅꯔꯕ ꯃꯇꯨꯡꯗ ꯁꯅꯥꯅ ꯍꯪꯂꯛꯂꯝꯃꯤ, "ꯑꯗꯣ ꯅꯨꯃꯤꯠꯇꯨꯗ ꯒꯦꯝ ꯁꯥꯟꯅꯕꯗ ꯁꯤꯖꯤꯟꯅꯈꯤꯕ ꯄꯤꯛꯆꯔꯁꯤꯡꯗꯣ ꯅꯣꯏꯗ ꯂꯩꯔꯤꯕ꯭ꯔꯣ?" ꯖꯦꯛꯁꯟꯅ ꯈꯨꯝꯃꯤ, "ꯂꯩꯔꯝꯒꯗꯕ ꯃꯥꯜꯂꯤ꯫ ꯑꯗꯣ ꯀꯩꯒꯤꯅꯣ?" ꯁꯅꯥꯅ, "ꯄꯤꯛꯆꯔꯁꯤꯡꯗꯣ ꯑꯩ ꯍꯧꯖꯤꯛ ꯗꯔꯀꯥꯔ ꯑꯣꯏꯔꯤ꯫ ꯅꯈꯣꯏꯅ ꯑꯩꯕꯨ ꯊꯥꯖꯕꯤꯗꯦ ꯍꯥꯏꯕ ꯑꯩ ꯈꯪꯏ꯫ ꯑꯗꯣ ꯀꯔꯤ ꯃꯔꯝꯒꯤ ꯖꯣꯅꯤꯅ ꯁꯤꯈꯤꯕꯅꯣ ꯍꯥꯏꯕꯗꯣ ꯑꯩ ꯈꯪꯗꯣꯛꯇꯕ ꯌꯥꯗꯦ꯫ ꯃꯥ ꯁꯨꯏꯁꯥꯏꯗ ꯇꯧꯈꯤꯕ ꯅꯠꯇꯦ ꯍꯥꯏꯕ ꯑꯩ ꯆꯦꯠꯅ ꯊꯥꯖꯩ꯫" ꯖꯦꯛꯁꯟꯅ, "ꯑꯣꯀꯦ, ꯑꯩ ꯍꯣꯔꯦꯟꯂ ꯍꯌꯦꯡꯂ ꯂꯥꯛꯂꯒꯦ ꯅꯣꯏꯗ꯫ ꯑꯗꯣ ꯄꯤꯛꯆꯔꯁꯤꯡꯗꯣ ꯂꯣꯏꯅꯃꯛ ꯄꯨꯔꯛꯂꯒꯦ꯫" ꯁꯨꯝꯅ ꯃꯇꯝꯗꯤ ꯍꯧꯖꯤꯟꯈꯤ꯫ ꯁꯅꯥꯁꯨ ꯃꯥꯒꯤ ꯐꯃꯨꯡꯗꯨꯗ ꯐꯝꯗꯨꯅ ꯂꯩꯔꯤ, ꯑꯗꯨꯒ ꯃꯍꯥꯛꯀꯤ ꯃꯥꯡꯗꯅ ꯕꯦꯒ ꯑꯃ ꯊꯝꯃꯤ꯫ ꯕꯦꯒꯇꯨꯒꯤ ꯃꯅꯨꯡꯗꯅ ꯖꯣꯅꯤꯅ ꯁꯤꯖꯤꯟꯅꯔꯝꯕ ꯄꯣꯠ ꯆꯩꯁꯤꯡꯗꯣ ꯌꯥꯎꯔꯤ꯫ ꯃꯤꯀꯨꯞ ꯈꯔ ꯕꯦꯒꯇꯨꯗ ꯃꯨꯟꯅ ꯌꯦꯡꯂꯝꯂꯕ ꯃꯇꯨꯡꯗ ꯁꯣꯔ ꯑꯃ ꯁꯥꯡꯅ ꯍꯣꯟꯗꯣꯛꯂꯒ ꯕꯦꯒꯇꯨꯒꯤ ꯃꯅꯨꯡꯗ ꯀꯔꯤ ꯀꯔꯤ ꯌꯥꯎꯔꯤ ꯍꯥꯏꯗꯨꯅ ꯌꯦꯡꯂꯝꯃꯤ꯫ ꯃꯅꯨꯡꯗ ꯌꯥꯎꯔꯤꯕ ꯄꯣꯠ ꯆꯩꯁꯤꯡꯗꯨꯒꯤ ꯃꯔꯛꯇꯒꯤ DSLR ꯑꯗꯨꯒ ꯀꯦꯝꯀꯣꯗꯔ ꯑꯗꯨꯒ ꯄꯨꯊꯣꯔꯛꯂꯤ꯫ ꯑꯗꯨꯒꯤ ꯃꯇꯨꯡ ꯃꯥꯒꯤ ꯂꯦꯞꯇꯣꯞ ꯑꯗꯨ ꯑꯃꯨꯛ ꯂꯧꯔꯤ꯫ ꯑꯗꯨꯒ ꯔꯦꯀꯣꯔꯗꯤꯡ ꯏꯀ꯭ꯋꯤꯞꯃꯦꯟ ꯑꯗꯨꯒꯤ SD ꯀꯥꯔꯗꯇꯨ ꯂꯦꯞꯇꯣꯞꯇꯨꯗ ꯀꯅꯦꯛ ꯇꯧꯏ꯫ ꯔꯦꯀꯣꯔꯗꯤꯡ ꯏꯀ꯭ꯋꯤꯞꯃꯦꯟ ꯑꯗꯨꯗ ꯌꯥꯎꯔꯝꯂꯤꯕ ꯐꯣꯜꯗꯔꯁꯤꯡꯗꯨ ꯑꯃꯃꯝꯇꯪ ꯑꯣꯏꯅ ꯕ꯭ꯔꯥꯎꯖ ꯇꯧꯗꯨꯅ ꯌꯦꯡꯏ꯫ ꯑꯗꯨꯒ ꯑꯀꯛꯅꯕ ꯐꯣꯜꯗꯔ ꯑꯃꯒꯤ ꯃꯄꯥ ꯍꯦꯛ ꯌꯧꯔꯛꯄꯗ ꯁꯅꯥ ꯆꯞ ꯂꯦꯞꯄꯤ꯫ ꯐꯣꯜꯗꯔꯗꯨꯒꯤ ꯗꯤꯇꯦꯜꯁꯇꯨ ꯍꯥꯟꯅ ꯌꯦꯡꯉꯤ꯫ ꯖꯣꯅꯤ ꯁꯤꯒꯗꯕ ꯅꯨꯃꯤꯠ 3ꯅꯤ ꯋꯥꯠꯂꯤꯉꯩ ꯃꯇꯝꯗ ꯔꯦꯀꯣꯔꯗ ꯇꯧꯈꯤꯕ ꯐꯣꯜꯗꯔꯅꯤ꯫ ꯐꯣꯜꯗꯔꯗꯨꯗ ꯐꯠ ꯅꯝꯃꯤ ꯁꯅꯥ, ꯑꯗꯨꯒ ꯃꯁꯤꯡ ꯌꯥꯝꯂꯕ ꯄꯤꯛꯆꯔ ꯀꯌꯥ ꯁ꯭ꯀ꯭ꯔꯤꯟꯗꯨꯗ ꯊꯣꯔꯛꯂꯤ꯫ ꯑꯗꯨꯕꯨ ꯄꯤꯛꯆꯔꯁꯤꯡꯗꯨ ꯀꯩꯅꯣꯝꯃ ꯏꯇꯧ ꯇꯧꯏ꯫ ꯖꯣꯅꯤ ꯈꯣꯏꯒꯤ ꯌꯨꯝ ꯃꯅꯤꯡꯒꯤ ꯄꯤꯛꯆꯔ ꯉꯥꯛꯇꯅꯤ꯫ ꯀꯔꯤꯒꯤꯗꯃꯛ ꯃꯍꯥꯛ ꯃꯁꯥꯒꯤ ꯌꯨꯝ ꯑꯗꯨꯒꯤ ꯃꯅꯤꯡꯒꯤ ꯄꯤꯛꯆꯔ ꯅꯝꯂꯤꯕꯅꯣ ꯃꯍꯥꯛ ꯃꯁꯥꯃꯛꯅ? ꯐꯣꯇꯣꯁꯤꯡꯗꯣ ꯑꯃꯃꯝꯇꯪ ꯑꯣꯏꯅ ꯁ꯭ꯀ꯭ꯔꯣꯜ ꯇꯧꯔꯒ ꯌꯦꯡꯂꯤ, ꯖꯨꯝ ꯏꯟ ꯇꯧꯁꯤꯜꯂꯒꯁꯨ ꯌꯦꯡꯂꯤ꯫ ꯑꯗꯨꯕꯨ ꯆꯤꯡꯅꯅꯤꯡꯉꯥꯏ ꯑꯣꯏꯔꯕ ꯄꯣꯠꯁꯛ ꯑꯃꯠꯇꯗꯤ ꯎꯕ ꯐꯪꯗꯦ꯫ ꯖꯣꯅꯤꯒꯤ ꯌꯨꯝꯒꯤ ꯃꯅꯤꯡꯒꯤ ꯐꯣꯇꯣ ꯑꯗꯨ ꯈꯛꯇꯅꯤ ꯎꯕ꯫ ꯃꯗꯨꯒꯤ ꯃꯇꯨꯡ ꯑꯃꯨꯛ ꯀꯦꯝꯀꯣꯗꯔꯒꯤ SD card ꯑꯗꯨ ꯂꯦꯞꯇꯣꯞꯇꯨꯗ ꯀꯅꯦꯛ ꯇꯧꯍꯜꯂꯤ꯫ ꯑꯗꯨꯒ ꯌꯥꯎꯔꯝꯂꯤꯕ ꯚꯤꯗꯤꯑꯣꯁꯤꯡ ꯑꯗꯨ ꯑꯁꯨꯝ ꯌꯦꯡꯂꯤ꯫ ꯌꯨꯝꯒꯤ ꯃꯅꯤꯡꯒꯤ ꯐꯣꯇꯣ ꯑꯗꯨ ꯅꯝꯈꯤꯕ ꯅꯨꯃꯤꯠ ꯑꯗꯨꯃꯛꯇꯗ ꯅꯝꯕ ꯚꯤꯗꯤꯑꯣ ꯑꯃ ꯌꯥꯎꯔꯝꯕ ꯊꯦꯡꯅꯔꯦ ꯍꯟꯗꯛꯇꯤ꯫ ꯁꯅꯥꯅ ꯃꯥꯎꯁ ꯄꯣꯏꯟꯇꯔ ꯑꯗꯨ ꯚꯤꯗꯤꯑꯣꯗꯨꯒꯤ ꯃꯅꯥꯛꯇ ꯄꯨꯔꯛꯂꯤ, ꯑꯗꯨꯒ ꯀ꯭ꯂꯤꯛ ꯇꯧꯏ꯫ ꯈ꯭ꯋꯥꯏꯗꯒꯤ ꯑꯍꯥꯟꯕꯗ ꯎꯔꯦ ꯖꯣꯅꯤꯅ ꯃꯁꯥ ꯏꯄꯥ ꯄꯥꯈꯠ ꯋꯥꯍꯩ ꯈꯔ ꯍꯥꯏꯔꯤꯕꯗꯨ꯫ "ꯃꯥ ꯁꯤꯗ ꯂꯩꯔꯤ, ꯃꯥ ꯁꯤꯗ ꯂꯩꯔꯤ꯫ ꯃꯥꯒꯤ ꯈꯣꯟꯖꯦꯜ ꯇꯥꯗꯕ꯭ꯔꯥ? ꯅꯍꯥꯟ ꯃꯈꯩꯒꯤ ꯃꯑꯣꯡꯗ ꯃꯥꯅ ꯋꯥ ꯉꯥꯡꯂꯛꯂꯦ꯫" ꯁꯅꯥ ꯚꯤꯗꯤꯑꯣꯗꯨ ꯄꯤꯁꯨꯝ ꯁꯨꯛꯂꯞ ꯇꯧꯅ ꯌꯦꯡꯉꯤ꯫ ꯍꯧꯕꯗꯒꯤ ꯂꯣꯏꯕ ꯐꯥꯎꯕ ꯌꯦꯡꯂꯒꯦ ꯈꯟꯅ 10 ꯃꯤꯅꯤꯠ ꯁꯥꯡꯕ ꯚꯤꯗꯤꯑꯣꯗꯨ ꯑꯃ ꯐꯥꯎꯕ ꯁ꯭ꯀꯤꯞ ꯇꯧꯔꯝꯗꯦ꯫ ꯚꯤꯗꯤꯑꯣꯗꯨꯗ ꯎꯔꯤꯕ ꯖꯣꯅꯤꯒꯤ ꯁꯛꯇꯝꯗꯨ ꯌꯥꯝꯅ ꯀꯤꯖꯕꯒꯤ ꯃꯑꯣꯡ ꯇꯧꯏ꯫ ꯑꯗꯨꯒ ꯔꯦꯀꯣꯔꯗꯤꯡ ꯑꯗꯨꯁꯨ ꯊꯣꯛ ꯊꯣꯛ ꯅꯣꯝꯃꯤ꯫ ꯈꯣꯟꯖꯦꯜ ꯑꯃꯗꯤ ꯃꯃꯤꯁꯤꯡꯗꯨ ꯑꯃꯠꯇ ꯃꯌꯦꯛ ꯁꯦꯡꯗꯦ꯫ ꯃꯤꯅꯤꯠ 3ꯃꯨꯛ ꯌꯦꯡꯂꯕ ꯃꯇꯨꯡꯗ ꯁꯅꯥꯗꯨ ꯈꯖꯤꯛꯇꯪ ꯈꯣꯏꯔꯥꯡ ꯈꯣꯏꯁꯥꯎꯅꯕꯒꯤ ꯃꯑꯣꯡꯗ ꯁꯣꯔ ꯑꯃꯨꯔꯛ ꯁꯥꯡꯅ ꯍꯣꯟꯗꯣꯛꯂꯒ ꯇꯞꯅ ꯁꯣꯜꯂꯤ ꯃꯆꯤꯜꯗ, "ꯀꯅꯥꯅꯣ ꯃꯥꯅ ꯃꯥ ꯍꯥꯏꯅ ꯍꯥꯏꯔꯤꯕꯁꯤꯅ?" ꯃꯗꯨꯗꯒꯤ ꯁꯅꯥꯗꯨ ꯐꯝꯂꯝꯕꯗꯒꯤ ꯍꯧꯒꯠꯂꯤ꯫ ꯑꯗꯨꯒ ꯍꯦꯟꯕꯒꯤ ꯔꯨꯝ ꯑꯗꯣꯝꯗ ꯂꯥꯛꯇꯨꯅ ꯍꯦꯟꯕꯗ ꯍꯪꯂꯤ ꯑꯁꯨꯝꯅ, "ꯍꯦꯟꯕ, ꯅꯪ ꯑꯩꯒꯤ ꯃꯇꯦꯡ ꯑꯃꯨꯛꯇ ꯄꯥꯡꯕꯤꯗꯕ ꯌꯥꯗ꯭ꯔꯦ?" ꯍꯦꯟꯕꯁꯨ ꯁ꯭ꯇꯗꯤ ꯇꯦꯕꯜꯗꯨꯗ ꯐꯝꯂꯒ ꯂꯥꯏꯔꯤꯛ ꯈꯔ ꯌꯦꯡꯂꯝꯕꯗꯒꯤ ꯐꯠ ꯁꯅꯥꯂꯣꯝꯗ ꯌꯦꯡꯊꯣꯔꯛꯏ꯫ "ꯀꯔꯤ ꯃꯇꯦꯡꯅꯣ ꯄꯥꯡꯗꯣꯏꯕꯣ?" ꯁꯅꯥꯅ ꯍꯪꯉꯤ꯫ "ꯑꯣꯗꯤꯑꯣ ꯔꯦꯀꯣꯔꯗꯤꯡ ꯑꯃꯁꯦ ꯗꯕꯜ ꯅꯠꯇ꯭ꯔꯒꯅ ꯂꯦꯌꯔ ꯑꯣꯏꯔꯝꯂꯕꯗꯤ ꯑꯣꯗꯤꯑꯣ ꯑꯅꯤꯗꯣ ꯇꯣꯉꯥꯟ ꯇꯣꯉꯥꯟ ꯊꯣꯛꯍꯟꯕ ꯌꯥꯒꯗ꯭ꯔꯥ?" ꯍꯣꯏ ꯍꯥꯏꯕꯒꯨꯝ ꯍꯦꯟꯕ ꯃꯀꯣꯛ ꯅꯣꯝꯃꯤ꯫ ꯁꯅꯥꯅ ꯑꯃꯨꯛ ꯍꯪꯉꯤ, "ꯖꯣꯅꯤꯒꯤ ꯀꯦꯝꯀꯣꯗꯔꯗ ꯌꯥꯎꯕ ꯚꯤꯗꯤꯑꯣ ꯑꯃꯗꯒꯤ ꯑꯣꯗꯤꯑꯣꯁꯤꯡꯗꯣ ꯅꯪ ꯑꯃꯨꯛꯇꯪ ꯇꯣꯉꯥꯟꯅ ꯂꯧꯊꯣꯛꯄꯤꯕ ꯌꯥꯒꯗ꯭ꯔꯣ?" ꯍꯦꯟꯕ ꯇꯟꯅ ꯇꯟꯅ ꯃꯀꯣꯛ ꯅꯣꯝꯃꯤ꯫ "ꯄꯤꯔꯛꯑꯣ, ꯑꯩ ꯂꯧꯊꯣꯛꯄꯤꯔꯒꯦ꯫" ꯁꯅꯥꯅ ꯈꯨꯝꯃꯤ꯫ "ꯉꯥꯏꯍꯥꯛꯇꯪ ꯉꯥꯏꯌꯨꯀꯣ, ꯑꯩ SD ꯀꯥꯔꯗꯇꯣ ꯄꯨꯔꯛꯀꯦ꯫"